ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯧꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯒꯧꯔꯁ꯭ꯌꯥꯝ ꯍꯥꯎꯕꯤꯖꯝ꯫ ꯋꯥꯔꯤ ꯑꯁꯤ ꯍꯧꯗ꯭ꯔꯤꯉꯩꯒꯤ ꯃꯥꯡꯑꯣꯏꯅꯅ ꯑꯏꯕꯒꯤ ꯃꯥꯏꯀꯩꯗꯒꯤ ꯋꯥꯔꯣꯜ ꯈꯔ ꯊꯝꯕꯤꯔꯛꯂꯤ ꯃꯗꯨꯗꯤ ꯅꯨꯄꯤ ꯍꯥꯏꯕꯁꯤ ꯖꯒꯠ ꯁꯪꯁꯥꯔꯁꯤ ꯁꯦꯝꯕꯗ ꯌꯥꯝꯅꯃꯛ ꯃꯔꯨ ꯑꯣꯏꯔꯤꯕꯅꯤ꯫ ꯅꯨꯄꯤ ꯌꯥꯎꯗꯅ ꯁꯪꯁꯥꯔꯁꯤ ꯁꯦꯝꯕ ꯌꯥꯕ ꯅꯠꯇꯦ꯫ ꯑꯗꯨꯕꯨ ꯅꯨꯄꯤ ꯃꯈꯜ ꯀꯌꯥꯅꯤ ꯂꯩꯔꯤꯕ꯫ ꯑꯐꯕ ꯅꯨꯄꯤꯅ ꯃꯤ ꯅꯨꯡꯁꯤꯅꯍꯜꯂꯤ, ꯅꯨꯄꯤ ꯐꯠꯇꯕꯅ ꯃꯤ ꯅꯨꯡꯁꯤꯅꯍꯟꯗꯦ꯫ ꯅꯨꯄꯤꯅ ꯅꯨꯄꯤꯕꯨ ꯐꯠꯇꯅꯕ ꯁꯤꯜꯂꯤ, ꯑꯗꯨꯕꯨ ꯅꯨꯄꯤ ꯈꯨꯗꯤꯡꯃꯛ ꯏꯀꯥꯏ ꯈꯨꯝꯅꯗꯕꯗꯤ ꯌꯥꯗꯦ꯫ ꯃꯈꯣꯏꯕꯨ ꯏꯆꯦ ꯏꯆꯜꯒꯨꯝ ꯏꯃꯥꯒꯨꯝꯅ ꯈꯟꯒꯗꯕꯅꯤ꯫ ꯅꯨꯄꯤꯕꯨ ꯑꯋꯥꯡꯕ ꯊꯥꯛꯇ ꯊꯝꯕꯤꯒꯗꯕꯅꯤ ꯍꯥꯏꯕꯁꯤ ꯃꯌꯥꯝ ꯄꯨꯝꯅꯃꯛꯇ ꯍꯥꯏꯖꯔꯤ꯫ ꯑꯁꯨꯝꯅ ꯑꯏꯕꯒꯤ ꯃꯥꯏꯀꯩꯗꯒꯤ ꯊꯝꯕꯤꯔꯛꯏ꯫ ꯑꯗꯨꯗꯤ ꯋꯥꯔꯤꯔꯣꯝꯗ ꯑꯃꯨꯛ ꯃꯥꯌꯣꯟꯁꯤꯟꯃꯤꯟꯅꯔꯁꯤ꯫ ꯃꯌꯥꯝꯒꯤ ꯃꯐꯝꯗ ꯍꯧꯖꯤꯛ ꯈꯨꯠꯁꯤꯟꯅꯖꯔꯤ꯫ ꯃꯌꯥꯝ ꯄꯨꯟꯅ ꯇꯥꯃꯤꯟꯅꯔꯁꯤ꯫ ꯃꯥꯡꯒꯣꯜ ꯂꯩꯃꯅ ꯍꯥꯏ ꯄꯨꯟꯁꯤꯕ, ꯅꯃꯥ ꯂꯩꯕ꯭ꯔꯥ? ꯂꯩꯇꯦ ꯃꯕꯣꯛ꯫ ꯀꯗꯥꯏ ꯆꯠꯈꯤꯕ? ꯊꯕꯛ ꯁꯨꯕ ꯆꯠꯈꯤꯕꯅꯤ, ꯍꯜꯂꯛꯇ꯭ꯔꯤꯌꯦ꯫ ꯏꯍꯦ, ꯍꯧꯖꯤꯛ ꯐꯥꯎꯕ ꯍꯜꯂꯛꯇ꯭ꯔꯤꯕ? ꯊꯦꯡꯂꯦꯅꯦ ꯇꯧꯔꯤꯁꯦ꯫ ꯅꯪꯗꯤ ꯀꯅꯥꯒ ꯂꯩꯔꯤꯕ ꯍꯥ? ꯑꯩ ꯏꯇꯣꯝꯇ ꯂꯩꯔꯤꯅꯦ, ꯕꯥꯆꯧ ꯍꯣꯏꯗꯁꯨ ꯂꯩꯌꯦ꯫ ꯅꯃꯥ ꯍꯜꯂꯛꯂꯅꯤꯗ, ꯀꯩꯁꯨ ꯀꯤꯔꯨꯅꯨ ꯏꯆꯥꯁꯤꯗꯤ꯫ ꯍꯥꯏꯅꯔꯤꯉꯩꯗ ꯎꯁꯨꯝꯂꯩ ꯆꯪꯂꯛꯏ꯫ ꯏꯆꯦ ꯂꯥꯛꯑꯝꯃꯤꯕ꯭ꯔꯥ? ꯊꯦꯡꯂꯦꯅꯦ ꯏꯕꯦꯝꯃ ꯅꯪꯕꯣ, ꯈꯔ ꯉꯟꯅ ꯍꯜꯂꯛꯄ ꯌꯥꯗꯕ꯭ꯔꯣ? ꯍꯥ? ꯅꯆꯥ ꯑꯄꯤꯛꯄꯁꯦ ꯃꯊꯟꯇ ꯊꯅꯝꯂꯒ ꯅꯪꯅ ꯇꯧꯔꯤꯁꯤꯕꯣ? ꯏꯆꯦ, ꯑꯩꯁꯨ ꯈꯪꯉꯤ, ꯑꯗꯨꯕꯨ ꯈꯪꯉꯦ ꯍꯥꯏꯗꯨꯉꯥꯏ ꯆꯠꯇꯕꯗꯤ ꯌꯥꯗꯕꯅꯤꯅ ꯎꯄꯥꯏ ꯂꯩꯇꯕꯅꯤꯅ ꯆꯠꯂꯤꯕꯅꯤꯅꯦ꯫ ꯍꯣꯏꯅꯦ, ꯑꯗꯨꯁꯨ ꯆꯨꯝꯃꯤꯅꯦ꯫ ꯊꯕꯛꯇꯣ ꯆꯠꯇ꯭ꯔꯗꯤ ꯀꯃꯥꯏꯅ ꯆꯥꯒꯅꯤ? ꯏꯆꯦꯁꯨ ꯈꯪꯗꯕ ꯅꯠꯇꯦ꯫ ꯑꯗꯨꯕꯨ ꯅꯆꯥ ꯑꯄꯤꯛꯄꯁꯤꯒꯤ ꯈꯜꯂꯒ ꯈꯔ ꯉꯟꯅ ꯍꯜꯂꯛꯎ ꯍꯥꯏꯕꯅꯤꯗ ꯏꯆꯦꯅ ꯍꯥꯏꯕꯗꯤ꯫ ꯑꯗꯣ ꯏꯆꯦꯅ ꯂꯥꯛꯏꯁꯦ ꯅꯪꯉꯣꯟꯗ ꯋꯥ ꯑꯃ ꯍꯥꯏꯒꯦ ꯍꯥꯏꯗꯨꯅ ꯂꯥꯛꯂꯤꯕꯅꯤꯅꯦ꯫ ꯀꯔꯤ ꯋꯥꯅꯣ ꯏꯆꯦ? ꯐꯝꯃꯨꯁꯦ ꯉꯥꯛꯇ, ꯑꯩꯁꯨ ꯋꯥꯕꯅ ꯂꯣꯏꯔꯦ ꯏꯁꯥꯁꯦ꯫ ꯑꯩꯁꯨ ꯃꯤꯅ ꯍꯥꯏꯅꯔꯛꯄꯗꯒꯤ ꯇꯥꯕꯅꯤ꯫ ꯏꯆꯦꯅ ꯅꯪꯕꯨ ꯅꯨꯡꯁꯤꯗꯨꯅ ꯍꯥꯏꯕꯅꯤꯀꯣ, ꯃꯁꯤ ꯅꯪ ꯀꯅꯥꯝꯇꯗ ꯍꯥꯏꯕ ꯌꯥꯗꯦꯀꯣ꯫ ꯀꯔꯤꯅꯣꯅꯦ ꯏꯆꯦꯅ ꯍꯥꯏꯔꯤꯁꯤꯕꯣ? ꯌꯥꯝ ꯂꯨꯕ ꯋꯥ ꯃꯥꯟꯈ꯭ꯔꯦꯗ꯫ ꯃꯥꯅꯤ, ꯌꯥꯝ ꯂꯨꯕ ꯋꯥꯅꯤ, ꯅꯥꯀꯣꯡ ꯑꯅꯤ ꯁꯨꯕ ꯌꯥꯗꯕ꯫ ꯑꯗꯨꯕꯨ ꯀꯔꯤ ꯋꯥꯅꯣ ꯍꯥꯏꯔꯣꯗꯅ ꯏꯆꯦ? ꯃꯥꯡꯒꯣꯜꯂꯩ ꯈꯣꯟꯖꯦꯜ ꯈꯔ ꯇꯞꯅ, ꯁꯤ ꯑꯩꯅꯅꯦ ꯅꯣꯏꯒꯤ ꯏꯃꯨꯡ ꯃꯅꯨꯡꯗ ꯑꯍꯩ ꯑꯄꯥ ꯁꯥꯕꯒꯤ ꯋꯥꯗꯤ ꯅꯠꯇꯦꯀꯣ꯫ ꯅꯣꯏ ꯅꯆꯦꯁꯤ ꯃꯁꯤꯅ ꯂꯩꯀꯥꯏꯁꯤꯗ ꯅꯪꯕꯨ ꯍꯨꯟꯗꯅ ꯉꯥꯡꯕꯁꯦ ꯐꯅ ꯇꯣꯏꯔꯦ ꯍꯥꯏꯗꯅ ꯃꯤꯅ ꯑꯩꯉꯣꯟꯗ ꯇꯝꯂꯛꯄꯅꯤ꯫ ꯅꯪꯕꯨ ꯃꯥꯅ ꯕꯗꯅꯥꯝ ꯄꯤꯔꯒ ꯅꯪꯕꯨ ꯇꯥꯟꯊꯣꯛꯀꯗꯧꯔꯛꯑꯦ ꯍꯥꯏꯕꯁꯤ ꯃꯥꯒꯤ ꯋꯥꯉꯥꯡꯗꯨꯗ ꯈꯪꯕꯅꯤꯀꯣ꯫ ꯑꯗꯨꯅ ꯏꯕꯦꯝꯃ, ꯅꯪ ꯈꯔ ꯆꯦꯛꯁꯤꯟꯅ ꯂꯩꯌꯨꯀꯣ ꯏꯕꯦꯝꯃ꯫ ꯅꯪꯅ ꯂꯩꯇ ꯂꯥꯏꯔ ꯊꯤꯕ ꯆꯠꯂꯤꯕꯗꯨꯁꯨ ꯌꯥꯝ ꯆꯦꯛꯁꯤꯟꯅ ꯆꯠꯂꯨ꯫ ꯃꯤꯅꯅꯦ ꯕꯗꯅꯥꯝ ꯄꯤꯒꯦ ꯍꯥꯏꯔꯕꯗꯤꯅꯦ ꯍꯦꯛꯇ ꯄꯤꯔꯛꯀꯗꯧꯔꯤꯕꯅꯤ, ꯈꯪꯉꯕ꯭ꯔꯥ? ꯏꯆꯦ, ꯃꯗꯨ ꯃꯤꯋꯥ ꯑꯣꯏꯔꯝꯒꯅꯤꯗ꯫ ꯑꯩꯗꯤ ꯃꯗꯨ ꯀꯌꯥ ꯊꯥꯖꯕ ꯉꯝꯗꯦꯗ꯫ ꯍꯥꯏ, ꯑꯍꯜꯁꯤꯡꯅ ꯍꯥꯏꯅꯕ ꯊꯥꯖꯗꯕ ꯃꯐꯝꯗ ꯉꯥ ꯂꯛꯏ ꯍꯥꯏꯅꯕꯗꯣ ꯅꯪ ꯈꯪꯕ ꯅꯠꯇ꯭ꯔꯥ? ꯃꯤ ꯍꯥꯏꯕꯁꯤ ꯐꯅ ꯈꯜꯂꯣꯏꯗꯕꯅꯤ꯫ ꯅꯪꯒꯤ ꯅꯨꯄꯥꯅꯒ ꯂꯩꯇ꯭ꯔꯦ ꯅꯆꯥ ꯑꯄꯤꯛꯄꯁꯤꯒ, ꯑꯩꯗꯤ ꯅꯪꯒꯤ ꯈꯟꯕꯗ ꯑꯍꯤꯡ ꯇꯨꯝꯕ ꯌꯥꯗꯦꯀꯣ꯫ ꯑꯗꯨꯕꯨꯗꯤ ꯏꯆꯦ, ꯑꯩꯒꯤ ꯏꯆꯥꯁꯦ ꯃꯣꯏꯗ ꯆꯪꯕꯗ ꯏꯇꯩꯅꯗꯤ ꯌꯥꯝ ꯂꯨꯅ ꯇꯧꯏ, ꯑꯗꯨꯒ ꯏꯆꯦꯅꯗꯤ ꯀꯌꯥ ꯅꯨꯡꯁꯤꯗꯕ ꯃꯥꯜꯂꯦ꯫ ꯑꯗꯨꯅꯤ ꯃꯗꯣ ꯅꯪ ꯅꯁꯥꯅ ꯚꯥꯞ ꯇꯥꯎ ꯍꯥꯏꯕ, ꯈꯪꯉꯕ? ꯑꯩ ꯑꯃꯨꯛ ꯎꯔꯒꯅꯦ ꯀꯔꯤ ꯉꯥꯡꯅꯔꯤꯅꯣ ꯍꯥꯏꯗꯅ ꯑꯃꯨꯛ ꯇꯧꯔꯛꯀꯅꯤ꯫ ꯅꯨꯃꯤꯠꯁꯨ ꯇꯥꯁꯤꯟꯈ꯭ꯔꯦ, ꯑꯩ ꯑꯃꯨꯛ ꯆꯠꯂꯒꯦꯀꯣ꯫ ꯃꯥꯡꯒꯣꯜꯂꯩ ꯆꯠꯈ꯭ꯔꯦ, ꯀꯨꯁꯨꯝꯂꯩ ꯋꯥꯈꯜꯗ ꯆꯤꯡꯅꯩ꯫ ꯀꯔꯤꯅꯣ ꯉꯁꯤ ꯏꯆꯦ ꯃꯥꯡꯒꯣꯜꯂꯩꯅ ꯍꯥꯏꯔꯝꯂꯤꯕ ꯋꯥꯁꯦ? ꯃꯁꯤꯕꯨ ꯊꯥꯖꯕ ꯌꯥꯕ ꯋꯥꯔꯅꯦ? ꯑꯩꯗꯤ ꯊꯥꯖꯕꯗꯤ ꯀꯌꯥ ꯉꯝꯗꯦꯗ꯫ ꯑꯗꯨꯕꯨ ꯃꯤꯅ ꯍꯥꯏꯔꯛꯂꯕꯅꯤꯅ ꯆꯦꯛꯁꯤꯟꯗꯕꯗꯤ ꯌꯥꯗꯦ꯫ ꯑꯁꯨꯝꯅ ꯀꯨꯁꯨꯝꯂꯩ ꯏꯃꯨꯡꯗ ꯃꯆꯥꯕꯨ ꯄꯨꯗꯨꯅ ꯆꯪꯈ꯭ꯔꯦ꯫ ꯀꯨꯁꯨꯝꯂꯩ ꯃꯥꯒꯤ ꯅꯨꯄꯥ ꯉꯟꯅ ꯂꯩꯈꯤꯗꯕꯗꯒꯤ ꯃꯆꯥꯅꯨꯄꯥ ꯄꯨꯟꯁꯤꯕꯕꯨ ꯋꯥꯅ ꯆꯥꯎꯅꯕ ꯌꯣꯛꯆꯔꯛꯄꯅꯤ꯫ ꯃꯃꯥ ꯃꯆꯥꯗꯅꯤ ꯌꯨꯝ ꯑꯗꯨꯗ ꯂꯩꯔꯤꯕꯁꯦ, ꯑꯗꯨꯒ ꯃꯥꯒꯤ ꯅꯨꯄꯥꯒꯤ ꯃꯌꯥꯝꯕ ꯅꯣꯕꯣ ꯑꯃꯗꯤ ꯃꯥꯒꯤ ꯅꯨꯄꯤ ꯁꯛꯍꯦꯟꯕꯤ ꯂꯩꯔꯤꯕꯅꯤ꯫ ꯃꯣꯏ ꯂꯩꯔꯤ ꯍꯥꯏꯗꯨꯅ ꯀꯨꯁꯨꯝꯂꯩ ꯋꯥꯈꯜ ꯆꯥꯎꯊꯣꯛꯅ ꯂꯩꯖꯔꯤꯕꯅꯤ꯫ ꯑꯗꯨꯕꯨ ꯍꯥꯏꯔꯝꯂꯤꯕ ꯋꯥꯗꯨꯗ ꯀꯨꯁꯨꯝꯂꯩ ꯋꯥꯈꯜꯗ ꯏꯁꯤꯡ ꯆꯤꯡꯅꯍꯜꯂꯤ꯫ ꯅꯣꯡꯃꯒꯤ ꯅꯨꯃꯤꯠꯅꯤ꯫ ꯁꯛꯍꯦꯟꯕꯤꯅ ꯃꯆꯥꯅꯨꯄꯤ ꯁꯤꯟꯊꯥꯗ, ꯏꯃꯥꯒꯤ ꯁꯤꯟꯊꯥ, ꯅꯪ ꯅꯣꯏ ꯅꯗꯣꯝꯆꯥ ꯍꯩꯁꯤꯡꯕꯤꯗꯣ ꯂꯩꯕ ꯎꯕ꯭ꯔꯥ? ꯍꯥ? ꯈꯪꯗꯦꯗ ꯏꯃꯥ,
ꯑꯩ ꯃꯣꯏꯔꯣꯝꯗ ꯆꯠꯂꯨꯗꯦ ꯅꯪꯅꯦ ꯆꯠꯂꯣ ꯂꯩꯕ꯭ꯔꯥ ꯌꯦꯡꯉꯨꯆꯣ ꯀꯩꯒꯤꯅꯣ ꯏꯃꯥ ꯆꯠꯂꯣ ꯑꯩꯅꯅꯦ ꯃꯥꯁꯦ ꯃꯔꯥꯏꯕꯛ ꯊꯤꯔꯦ ꯃꯅꯤꯡ ꯇꯧꯅ ꯀꯣꯏꯆꯠ ꯆꯠꯀꯅꯨ ꯍꯥꯏꯗꯅ ꯐꯅꯌꯥꯝꯅ ꯍꯥꯏꯔꯕꯅꯤ ꯑꯗꯨꯕꯨ ꯃꯥ ꯌꯨꯝꯒꯤ ꯃꯈꯥꯗ ꯉꯥꯛꯇ ꯂꯩꯕ ꯎꯗꯦ ꯃꯆꯥ ꯑꯄꯤꯛꯄꯁꯤꯅ ꯑꯩꯈꯣꯏꯗ ꯏꯟꯁꯤꯟꯗꯅ ꯊꯅꯝꯂꯅꯤ ꯑꯗꯨꯒ ꯃꯥꯅ ꯀꯣꯏꯆꯠ ꯆꯠꯇꯅ ꯍꯧꯖꯤꯛꯁꯨ ꯂꯩꯔꯝꯂꯣꯏ ꯌꯦꯡꯉꯨ ꯑꯗꯨꯒꯤꯔꯣ ꯏꯃꯥꯅ ꯂꯩꯕ꯭ꯔꯥ ꯌꯦꯡꯉꯨꯆꯣ ꯍꯥꯏꯗꯣ ꯌꯦꯡꯗ꯭ꯔꯁꯨ ꯈꯪꯉꯕ ꯅꯠꯇ꯭ꯔꯣ ꯍꯥꯏ ꯃꯁꯤ ꯃꯁꯨ ꯌꯦꯠꯇꯣꯏꯗ ꯇꯧꯗꯨꯅ ꯂꯩꯍꯦ ꯉꯥꯏꯍꯥꯛ ꯆꯠꯂꯒ ꯌꯦꯡꯉꯨꯕ ꯀꯩꯗꯧꯒꯦ ꯍꯥ ꯁꯤ ꯏꯃꯥ ꯋꯥ ꯑꯃ ꯍꯥꯏꯒꯦ ꯍꯧꯖꯤꯛꯇꯤ ꯅꯪ ꯈꯨꯔꯥꯁꯨ ꯂꯩꯇ꯭ꯔꯕꯅꯤꯅ ꯑꯩꯈꯣꯏꯒꯤꯗꯤ ꯅꯪ ꯅꯇꯣꯝꯇꯅꯤ ꯅꯨꯄꯥ ꯑꯃ ꯌꯥꯎꯕꯁꯨ ꯅꯠꯇꯦ ꯑꯗꯨꯒ ꯃꯥꯒꯤꯗꯤ ꯃꯆꯥꯅꯨꯄꯥꯅꯤꯗꯅ ꯑꯗꯨꯅ ꯍꯌꯦꯡ ꯅꯪꯅ ꯅꯌꯨꯝ ꯄꯥꯟꯈ꯭ꯔꯒ ꯑꯩꯈꯣꯏꯒꯤꯗꯤ ꯂꯣꯏꯔꯦ ꯅꯠꯇ꯭ꯔꯥ ꯑꯗꯨꯒ ꯃꯥꯒꯤꯗꯤ ꯄꯤꯕꯥꯅꯤꯅ ꯏꯪꯈꯣꯜꯁꯦ ꯃꯣꯏꯒꯤ ꯈꯨꯠꯇ ꯁꯣꯏꯗꯅ ꯇꯥꯔꯅꯤ ꯑꯗꯨꯅ ꯏꯃꯥꯅ ꯍꯥꯏꯔꯤꯁꯦ ꯅꯪ ꯃꯨꯟꯅ ꯈꯜꯂꯨ ꯃꯣꯏꯁꯦ ꯅꯝꯗꯅ ꯇꯥꯟꯊꯣꯛꯈꯤꯅꯕ ꯇꯧꯁꯤ ꯍꯌꯦꯡ ꯅꯪꯅ ꯅꯌꯨꯝ ꯄꯥꯜꯂꯒ ꯅꯨꯄꯥꯗꯨ ꯄꯨꯔꯛꯂꯒ ꯃꯣꯏꯒꯤ ꯏꯪꯈꯣꯜꯁꯤꯗ ꯂꯩꯅꯕ ꯈꯪꯉꯕ ꯑꯦ ꯏꯃꯥꯅ ꯍꯥꯏꯗꯨꯕꯨ ꯑꯣꯏꯗꯧꯔꯤꯕ꯭ꯔꯥꯅꯦ ꯄꯥꯕꯅ ꯌꯥꯁꯨ ꯌꯥꯔꯣꯏꯗꯕꯗ ꯀꯔꯤꯒꯤ ꯑꯣꯏꯔꯣꯏꯗꯧꯔꯤꯅꯣ ꯍꯥ ꯅꯪ ꯄꯥꯕ ꯈꯪꯍꯟꯕ ꯌꯥꯕ ꯋꯥ ꯅꯠꯇꯦꯀꯣ ꯃꯁꯦ ꯏꯃꯥ ꯏꯆꯥ ꯇꯥꯟꯅꯔꯒꯅꯦ ꯁꯤꯟꯒꯗꯕ ꯊꯕꯛꯅꯤ ꯑꯣꯏꯔꯣꯏꯗꯕ ꯋꯥꯅꯤꯗ ꯏꯃꯥ ꯀꯥꯟꯅꯔꯣꯏꯗꯃꯗꯣ ꯍꯦ ꯑꯄꯪꯕꯤ ꯑꯩꯅ ꯍꯥꯏꯁꯦ ꯅꯪꯒꯤ ꯐꯅꯕꯅꯤꯅꯦ ꯅꯪ ꯍꯌꯦꯡ ꯑꯩꯈꯣꯏ ꯂꯩꯇ꯭ꯔꯒ ꯀꯅꯥꯒꯤ ꯊꯣꯡꯖꯤꯟꯗ ꯆꯪꯂꯨꯒꯦ ꯍꯥꯏꯕꯅೋ ꯍꯥ ꯑꯦ ꯑꯗꯨꯗꯤ ꯑꯩꯈꯣꯏ ꯏꯕꯨꯡꯉꯣ ꯂꯩꯁꯤꯗꯤ ꯑꯩꯈꯣꯏ ꯏꯕꯨꯡꯉꯣꯗꯨꯅ ꯅꯪꯕꯨ ꯏꯟꯊꯣꯛꯄꯤꯔꯛꯂꯕꯗꯤ ꯀꯃꯥꯏ ꯇꯧꯕ ꯍꯥ 이마나 하이세 낭내 염시다 고시 떡나 빠나바니냐 마시디 빵크라바 그리노 너희 나마나 사는 강나리거든 하 너희 나마나 그리 무하리노 민가디 샥힌디 까이 너희 나쁘고 나보고 나 돌레이 아두고 삭디 노래 하이짓다나 티레 티만드나 샥힌비 거르고잖아 haurakLani noi napagi haunabi hek lakpaga ingonda yengsin nangangba se sumtok tok loidabani hai aina haisi husum dro ha thiri basaktuga tholiba mingduga sanaribra haibanida thasi kaudu mi sida sakhin bi kaina sumai to bujani noi na puga na bokana masase masakti yam fajahaningba aduda puglakpadadi thina puglakpa aduda mathang puglakpada fajaraknaba haidana sakhenbi kaurakpajani ho yare taningdre aigi maramda natrabadi nangi ngangpham leiramlaroi noina padi paba nangna ikhoi ma se yam thi haidana noknaraga kamaina pabana thiba ima se lawraklibanoba adugi suwari leye nongai khraponida noina ma lawrpagi wari se nupa nang toklaroi ha kayam ngangninge aigi wari se adumaina ngangdo oiradi aibu karigi lobirino ha na saktuga mi noknari ni kaina tawja sari ho yare sakthi bi sa yari to yang wari tabada tumina khilai ro yare bazo haima isa laklidana law sida saghen bi na tapna sonjai ha karida nungshiri bani kaina tawisi kaisu su kana roida bada mi gi masa nungshiraka hayeng kona tangthopirakani haidi khangdri haipun siba nangbo kaidobula ino ha noi na malamjau kon bidudi kadai sakre amuk pai khrabo ha kai no lamjau kon bi haide ha kai haino du bajo khoi magi maming bu lamjau kon bi amuk ko robra haisibo khangde dei bo nei nama chobigi wa sei ba chok su gyan ta de ima chobya khoi ma di le hawe kari hayo habano lei hawi haiba kari gi no ngasi di yumda lei du bo ngasi di chakta ba sale roi haibro hoi nupi nang ngang idu kori ha chakta aba kaina angang na targa kari khandori banoba ta gi ta sanu kaino tawbu tawdro ha nong hek ngan bedagi koi pai dana maphom khuding chakta ba aduna bu hairi bani kaino nupi nang wangang du khori hemliko ta ba ngam diko kaino misang yam na sangi du bo mana tawri sidi moi mapa na khangbro yari harji koktu ko ngong sigi momong sida noi chei chagir ha ba cha ai chalage nobo ngangnari bawadu mamada soidna tamluba tare khanduna hai ngai khon he ba chau hobi leibi khigene ba chau ya sa chaning die ai chale imana saurani asumna punsi ba chen khri ihe masigi ngang sidi ba kadai degi masigi nupi sina kai kai no pang ngang lisibo mamada soidna tamluba tare ni torise angang haibagi wani yam singbane ba aima nangdi kadai chaluri ba ha aina ngasai koi thiri ima ai ba chawai da chalu bane ado ba chawga ima chawbiga saungnari ba
ꯑꯗꯨꯗ ꯑꯩ ꯑꯗꯨꯝ ꯂꯥꯛꯑꯕ ꯑꯦ ꯀꯔꯤꯒꯤ ꯁꯥꯎꯅꯔꯤꯕ ꯍꯥ ꯀꯔꯤꯒꯤꯅꯤ ꯍꯥꯏꯒꯦꯕ ꯈꯪꯗꯦ ꯏꯃꯥ ꯆꯧꯕꯤꯅ ꯀꯣꯏꯄꯥꯏ ꯄꯥꯏꯕ ꯀꯥꯏꯅꯁꯨ ꯍꯥꯏꯍꯧꯋꯦ ꯑꯗꯨꯒ ꯕꯥꯆꯧꯅ ꯏꯃꯥ ꯆꯧꯕꯤꯗ ꯌꯥꯝ ꯁꯥꯎꯍꯧꯋꯦ ꯍꯣꯏꯗ ꯏꯆꯥꯁꯤꯗꯤ ꯑꯗꯣ ꯏꯃꯥꯒꯤ ꯄꯨꯟꯁꯤꯕ ꯅꯪ ꯃꯣꯏꯗ ꯇꯣꯏꯅ ꯆꯠꯂꯨꯅꯨꯗ ꯅꯪ ꯕꯥꯆꯧ ꯂꯩꯔꯗꯤ ꯐꯕ ꯅꯠꯇ꯭ꯔꯗꯤ ꯅꯪꯕꯨ ꯃꯣꯏꯅ ꯅꯤꯡꯊꯤ ꯅꯨꯡꯉꯥꯏꯅ ꯇꯧꯕꯤꯔꯣꯏꯌꯦ ꯏꯃꯥꯅ ꯊꯕꯛ ꯆꯠꯈ꯭ꯔꯕꯁꯨ ꯅꯪ ꯌꯨꯝꯁꯤꯗ ꯂꯦꯡꯗꯅ ꯂꯩꯌꯨꯀꯣ ꯑꯁꯨꯝꯅ ꯀꯨꯁꯨꯝ ꯂꯩ ꯃꯆꯥꯗ ꯁꯤꯟꯅꯖꯩ ꯁꯛꯍꯦꯟꯕꯤ ꯃꯣꯏꯅ ꯑꯣꯏꯈ꯭ꯔꯒ ꯏꯪꯈꯣꯜ ꯁꯝꯕꯜꯁꯤ ꯃꯅꯥꯎꯅꯨꯄꯤꯒꯤ ꯃꯆꯥꯅ ꯑꯣꯏꯍꯧꯕ ꯇꯥꯔꯦ ꯈꯟꯕꯗꯒꯤ ꯀꯨꯁꯨꯝ ꯂꯩꯕꯨ ꯇꯥꯟꯊꯣꯛꯈꯤꯅꯕ ꯍꯥꯏꯗꯨꯅ ꯁꯤꯜꯂꯛꯏ ꯅꯣꯕꯣ ꯃꯔꯛꯇ ꯂꯪꯐꯩꯗ ꯊꯕꯛ ꯁꯨꯕ ꯍꯦꯛ ꯆꯠꯂꯤ ꯃꯥꯅ ꯍꯦꯛ ꯆꯠꯈ꯭ꯔꯕ ꯊꯥ ꯑꯃ ꯊꯥꯈꯥꯏ ꯑꯃ ꯂꯩꯔꯛꯄꯁꯨ ꯌꯥꯎꯏ ꯅꯣꯡꯃ ꯃꯥꯅ ꯂꯪꯐꯩ ꯆꯠꯂꯝꯗꯥꯏꯗ ꯑꯁꯨꯝꯅ ꯍꯥꯏꯔꯛꯏ ꯅꯨꯄꯤ ꯑꯩ ꯑꯃꯨꯛ ꯆꯠꯇꯕ ꯌꯥꯗ꯭ꯔꯦ ꯑꯗꯨꯅ ꯑꯩꯅ ꯂꯩꯇ꯭ꯔꯤꯀꯥꯟꯗꯅꯦ ꯅꯣꯏ ꯐꯖꯅ ꯒ꯭ꯌꯥꯟ ꯇꯥꯅ ꯂꯩꯔꯝꯃꯨꯀꯣ ꯅꯅꯥꯎ ꯅꯨꯄꯤꯁꯦ ꯅꯣꯏꯅ ꯐꯖꯅ ꯌꯦꯡꯁꯤꯟ ꯈꯣꯠꯆꯤꯟꯗꯅ ꯇꯧꯀꯣ ꯃꯔꯥꯏꯕꯛ ꯊꯤꯖꯔꯕꯅꯤ ꯃꯣꯏꯒꯤꯅꯤ ꯍꯥꯏꯕꯗ ꯑꯩꯈꯣꯏ ꯅꯠꯇꯅ ꯀꯅꯥꯁꯨ ꯂꯩꯇ꯭ꯔꯕꯅꯤ ꯏꯅꯥꯎ ꯅꯨꯄꯥꯗꯨꯅ ꯃꯔꯥꯏꯕꯛ ꯊꯤꯗꯅ ꯉꯟꯇꯥ ꯍꯦꯛ ꯂꯩꯈꯤꯗ꯭ꯔꯦꯗꯣ ꯑꯗꯨꯅ ꯑꯩꯈꯣꯏꯅ ꯈꯔ ꯌꯦꯡꯁꯤꯟꯗ꯭ꯔꯗꯤ ꯃꯤꯅ ꯎꯁꯤꯜꯂꯣꯏꯀꯣ ꯍꯣ ꯅꯪꯒꯤ ꯆꯠꯀꯗꯕꯗꯣ ꯑꯗꯨꯝ ꯆꯠꯂꯨ ꯀꯩꯁꯨ ꯀꯥꯟꯅꯗꯕꯗ ꯅꯪꯅ ꯑꯗꯨꯒꯤ ꯑꯃꯨꯛ ꯋꯥꯕꯤꯗꯅ ꯂꯩꯔꯤ ꯃꯣꯏꯁꯨ ꯌꯨꯝ ꯑꯃ ꯄꯥꯜꯂꯤꯕꯅꯤ ꯑꯗꯨꯅ ꯃꯣꯏꯁꯨꯅꯦ ꯃꯣꯏꯒꯤ ꯊꯣꯛꯄ ꯑꯗꯨꯝ ꯄꯥꯟꯖꯅꯤ ꯍꯣꯏ ꯑꯗꯨ ꯌꯥꯗꯦ ꯂꯩꯔꯤꯁꯦ ꯃꯣꯏꯒ ꯑꯩꯈꯣꯏꯒꯗꯅꯤ ꯑꯗꯨꯅ ꯑꯩꯈꯣꯏ ꯅꯨꯡꯁꯤ ꯆꯥꯟꯅꯅ ꯂꯩꯃꯤꯟꯅꯕ ꯇꯥꯕꯅꯤ ꯅꯣꯏ ꯅꯅꯥꯎ ꯅꯨꯄꯤꯅ ꯆꯠꯂꯤꯕꯁꯦ ꯃꯁꯤ ꯍꯥꯟꯅ ꯑꯃꯨꯛꯇ ꯍꯥꯏꯔꯝꯃꯨ ꯑꯩꯅ ꯍꯥꯏꯕꯗꯤ ꯃꯥ ꯂꯧꯗꯦ ꯍꯥꯏꯕ ꯍꯣꯏ ꯃꯤꯁꯨ ꯃꯆꯥ ꯑꯁꯤ ꯊꯥꯛꯄ ꯉꯝꯅꯕ ꯍꯣꯠꯅꯔꯤꯕꯅꯤꯅꯦ ꯑꯗꯨꯕꯨ ꯀꯩꯗꯧꯔꯒꯦ ꯆꯠꯁꯅꯨ ꯀꯩꯗꯧꯔꯒꯦ ꯑꯩꯈꯣꯏꯅ ꯃꯣꯏꯒꯤ ꯆꯥꯅ ꯊꯛꯅꯕ ꯅꯣꯡꯃꯇ ꯄꯤꯕꯤꯕꯁꯨ ꯅꯠꯇꯦ ꯑꯗꯨꯅ ꯃꯥꯁꯨ ꯃꯆꯥ ꯑꯁꯤ ꯁꯦꯝꯕ ꯉꯝꯅꯕ ꯍꯣꯠꯅꯖꯔꯤꯕꯅꯤꯅꯦ ꯍꯣ ꯑꯗꯨ ꯑꯣꯏꯔꯁꯨ ꯀꯅꯥꯅ ꯈꯪꯅꯤ ꯐꯠꯇ ꯅꯨꯡꯗ ꯊꯣꯛꯂꯛꯂꯒ ꯀꯅꯥꯒꯤ ꯃꯥꯏ ꯈꯨꯕꯅꯣ ꯍꯥ ꯃꯁꯥꯅꯒ ꯈꯔ ꯅꯍꯥ ꯑꯣꯏꯁꯤꯜꯂꯦ ꯇꯝꯕ ꯉꯝꯕ ꯅꯠꯇꯦ ꯃꯤ ꯍꯥꯏꯕꯁꯦ ꯑꯩꯈꯣꯏꯅ ꯌꯦꯡꯁꯤꯟꯗꯕ ꯍꯦꯛꯇ ꯇꯥꯗꯧꯔꯤꯕꯅꯤ ꯀꯨꯁꯨꯝ ꯂꯩꯁꯦ ꯑꯗꯨ ꯈꯪꯅ ꯒ꯭ꯌꯥꯟ ꯇꯥꯗꯕ ꯃꯤꯗꯤ ꯃꯥꯟꯗꯦꯗ ꯃꯥꯅ ꯑꯗꯨꯝꯅ ꯇꯧꯔꯛꯀꯅꯤ ꯍꯥꯏꯕꯁꯤ ꯑꯩꯗꯤ ꯀꯌꯥ ꯊꯥꯖꯗꯦꯀꯣ ꯐꯔꯦꯁꯦ ꯀꯥꯟꯅꯗꯕꯗ ꯋꯥꯔꯤ ꯁꯥꯗꯨꯅ ꯂꯩꯔꯦ ꯑꯩ ꯆꯠꯅꯕ ꯇꯧꯔꯒꯦ ꯍꯥꯏ ꯏꯄꯥꯒꯤ ꯁꯤꯟꯊꯥ ꯅꯃꯥꯒ ꯐꯖꯅ ꯂꯩꯃꯤꯟꯅꯧꯀꯣ ꯄꯨꯟꯁꯤꯕꯁꯦ ꯃꯃꯥꯅ ꯊꯕꯛ ꯁꯨꯕ ꯆꯠꯈ꯭ꯔꯕꯁꯨ ꯐꯖꯅ ꯀꯧꯁꯤꯜꯂꯒ ꯂꯩꯃꯤꯟꯅꯧꯀꯣ ꯑꯁꯨꯝꯅ ꯅꯣꯕꯣ ꯆꯠꯈ꯭ꯔꯦ ꯁꯛꯍꯦꯟꯕꯤꯅ ꯁꯤꯟꯊꯥꯗ ꯏꯃꯥꯒꯤ ꯁꯤꯟꯊꯥ ꯍꯧꯖꯤꯛꯇꯤ ꯅꯄꯥꯁꯨ ꯆꯠꯈ꯭ꯔꯕꯅꯤꯅ ꯑꯩꯈꯣꯏꯒꯤ ꯅꯤꯡꯕ ꯊꯨꯡꯂꯒꯅꯤ ꯃꯣꯏꯒꯤ ꯑꯁꯣꯏꯕ ꯌꯦꯡꯂꯒ ꯇꯥꯟꯊꯣꯛꯈꯤꯅꯕ ꯇꯧꯁꯤꯀꯣ ꯏꯃꯥ ꯅꯪꯅ ꯍꯥꯏꯔꯤꯁꯤꯕꯨ ꯃꯗꯨ ꯀꯌꯥ ꯅꯨꯡꯉꯥꯏꯔꯣꯏꯗ ꯑꯗꯨꯝꯅ ꯇꯧꯕ ꯍꯧꯅꯗꯦꯗ ꯑꯁꯨꯝ ꯂꯩꯖꯁꯅꯨ ꯀꯩꯗꯧꯔꯒꯦ ꯍꯥꯏ ꯑꯄꯪꯕꯤ ꯅꯪꯁꯦ ꯑꯣꯟꯊꯣꯛꯅ ꯒ꯭ꯌꯥꯟ ꯇꯥꯈꯤꯗ꯭ꯔꯦꯗ ꯅꯪꯒꯤ ꯐꯅꯕ ꯍꯥꯏꯔꯒ ꯅꯪꯅ ꯑꯁꯨꯛ ꯌꯥꯝꯅ ꯒ꯭ꯌꯥꯟ ꯇꯥꯗ꯭ꯔꯤꯁꯤ ꯀꯔꯤꯒꯤꯅꯣ ꯍꯥ ꯅꯣꯏꯅ ꯍꯧꯖꯤꯛ ꯂꯨꯅ ꯇꯧꯔꯤꯕ ꯄꯨꯟꯁꯤꯕꯅ ꯍꯌꯦꯡ ꯆꯥꯎꯔꯛꯂꯒ ꯀꯔꯤ ꯑꯣꯏꯔꯛꯀꯅꯤ ꯍꯥꯏꯕꯁꯨ ꯇꯝꯕ ꯉꯝꯗꯕꯁꯤꯗ ꯅꯣꯏ ꯅꯄꯥ ꯅꯆꯥ ꯃꯉꯥꯏꯔꯤ ꯃꯤꯅꯨꯡꯁꯤ ꯆꯥꯎꯔꯤꯁꯤ ꯅꯠꯇ꯭ꯔꯥ ꯀꯩꯁꯨꯁꯨ ꯀꯥꯟꯅꯔꯣꯏꯗꯕꯗ ꯅꯣꯡꯃꯒꯤ ꯅꯨꯃꯤꯠꯅꯤ ꯀꯨꯁꯨꯝꯂꯩ ꯊꯕꯛ ꯍꯜꯂꯛꯂꯒ ꯅꯨꯃꯤꯗꯥꯡ ꯋꯥꯏꯔꯝ ꯑꯗꯨꯗ ꯍꯣꯕꯦ ꯍꯣꯕꯦ ꯆꯦꯡ ꯋꯥꯟꯒꯦ ꯍꯥꯏꯗꯨꯅ ꯀꯩꯊꯦꯜ ꯃꯆꯥꯗ ꯆꯪꯂꯛꯏ ꯏꯆꯦ ꯆꯦꯡ ꯈꯤꯇ ꯂꯧꯖꯒꯦꯕ ꯍꯩꯃꯥ ꯀꯨꯁꯨꯝꯂꯩ ꯅꯪꯕꯨ ꯀꯔꯥꯏ ꯆꯠꯂꯨꯔꯤꯅꯣ ꯅꯨꯃꯤꯗꯥꯡ ꯋꯥꯏꯁꯤꯗ ꯂꯥꯛꯂꯤꯕꯁꯤꯅ ꯏꯆꯦ ꯑꯩꯁꯦ ꯊꯕꯛ ꯆꯠꯂꯨꯕꯅꯦ ꯈꯔ ꯊꯦꯡꯗꯣꯛꯈ꯭ꯔꯦ ꯌꯨꯝꯗꯁꯨ ꯑꯉꯥꯡꯗꯣ ꯃꯇꯣꯝꯇ ꯉꯥꯏꯍꯧꯕ ꯇꯧꯔꯤꯁꯦ ꯉꯥꯏꯈꯣꯅꯦ ꯅꯪꯅ ꯊꯕꯛ ꯁꯨꯕ ꯆꯠꯂꯤꯗꯨꯕꯨ ꯀꯗꯥꯏꯗꯅꯣ ꯑꯩꯅ ꯇꯥꯕꯗꯗꯤ ꯅꯪꯕꯨ ꯃꯌꯥꯝꯁꯤꯅ ꯐꯖꯅ ꯍꯥꯏꯅꯗꯦꯗ ꯏꯕꯦꯝꯃ ꯅꯪ ꯑꯩꯅ ꯍꯥꯏꯔꯤꯁꯦ ꯁꯥꯎꯅꯨꯀꯣ ꯅꯪꯕꯨ ꯅꯨꯡꯁꯤꯗꯅ ꯍꯥꯏꯕꯅꯤ ꯏꯆꯦ ꯀꯔꯤ ꯍꯥꯏꯅꯔꯤꯅꯣ ꯍꯥꯏꯁꯤꯕꯣ ꯈꯪꯗ꯭ꯔꯦꯗ ꯃꯤꯑꯣꯏꯕ ꯑꯩꯈꯣꯏꯁꯦ ꯑꯉꯛꯄꯅꯤ ꯎꯄꯥꯏ ꯂꯩꯖꯗ꯭ꯔꯕꯤ ꯇꯣꯜꯂ ꯇꯥꯔꯕꯁꯤꯡꯕꯨ ꯌꯣꯛꯈꯠꯄꯤꯕ ꯃꯇꯦꯡ ꯄꯥꯡꯕꯤꯕꯒꯤ ꯃꯍꯨꯠꯇ ꯕꯗꯅꯥꯝ ꯄꯤꯗꯧꯒꯤ ꯍꯣꯠꯅꯗꯅ ꯂꯩꯅꯔꯦ ꯑꯃꯅ ꯈꯤꯇꯪ ꯐꯔꯛꯄ ꯎꯔꯛꯄꯗ ꯃꯗꯨꯕꯨ ꯄꯨꯛꯅꯤꯡ ꯊꯧꯒꯠꯄꯤꯕꯒꯤ ꯃꯍꯨꯠꯇ ꯆꯤꯡꯊꯔꯒ ꯃꯥꯡꯍꯟꯅꯕ ꯍꯣꯠꯅꯩ ꯃꯁꯤ ꯃꯤꯑꯣꯏꯕ ꯑꯩꯈꯣꯏꯒꯤ ꯆꯠꯅꯕꯤ ꯑꯣꯏꯅ ꯇꯧꯗꯨꯅ ꯂꯩꯔꯦ ꯅꯪꯅ ꯍꯥꯏꯔꯤꯗꯨꯕꯨꯗꯤ ꯌꯥꯝ ꯆꯨꯝꯃꯤ ꯑꯗꯨꯕꯨ ꯑꯩꯅ ꯍꯥꯏꯔꯤꯁꯤꯗꯤ ꯅꯪꯕꯨ ꯃꯌꯥꯝꯁꯤꯅ ꯁꯦꯔꯥꯟꯅꯕ ꯃꯤꯠꯌꯦꯡꯗ ꯌꯦꯡꯕꯤꯕꯁꯦ ꯑꯩꯁꯨ ꯌꯥꯝ ꯅꯨꯡꯉꯥꯏꯇꯦ ꯏꯆꯦ ꯍꯥꯏꯅꯤꯡꯕ ꯍꯥꯏꯖꯁꯅꯨ ꯑꯩꯅ ꯂꯥꯟꯅ ꯆꯠꯇ꯭ꯔꯒ ꯂꯣꯏꯔꯦ ꯑꯩ ꯀꯔꯤꯁꯨ ꯈꯟꯗꯦꯗ ꯏꯕꯦꯝꯃ ꯅꯔꯥꯏꯕꯛꯁꯨ ꯊꯤꯔꯦ ꯇꯧꯔꯤꯁꯤ ꯑꯗꯨꯅ ꯏꯆꯦꯅ ꯍꯥꯏꯒꯗꯕꯗꯤ ꯍꯩꯅ ꯁꯤꯡꯅ ꯆꯠꯂꯨꯀꯣ ꯍꯧꯖꯤꯛꯀꯥꯟꯒꯤ ꯃꯊꯣꯡ ꯍꯨꯛꯇꯕ ꯅꯨꯄꯥꯁꯤꯡꯁꯤꯅ ꯅꯪꯕꯨ ꯅꯠꯇꯕ ꯃꯤꯠꯌꯦꯡꯗ ꯌꯦꯡꯕꯤꯔꯛꯀꯅꯤꯀꯣ ꯁꯦ ꯅꯪꯒꯤ ꯆꯦꯡ ꯍꯥꯏꯕꯗೋ ꯁꯤꯗ ꯂꯩꯔꯤꯁꯤ ꯑꯁꯨꯝꯅ ꯀꯨꯁꯨꯝꯂꯩ ꯆꯦꯡꯗꯨ ꯄꯨꯔꯒ ꯍꯣꯕꯦ ꯍꯣꯕꯦ ꯂꯥꯛꯏ ꯑꯗꯨꯕꯨ ꯃꯣꯏꯒꯤ ꯌꯨꯝꯗ ꯁꯛꯍꯦꯟꯕꯤ ꯂꯩꯔꯝꯃꯤ ꯑꯣ ꯍꯟꯗꯤ ꯍꯟꯕꯤꯔꯛꯂꯦꯗꯅ ꯃꯐꯝ ꯈꯨꯗꯤꯡ ꯆꯥꯛꯇꯥꯕꯗ ꯌꯨꯝꯗ ꯍꯟꯖꯤꯟꯅꯤ ꯍꯥꯏꯕ ꯀꯥꯁꯦ ꯀꯥꯎꯔꯦꯅꯦꯀꯣ
ꯀꯨꯁꯨꯝ ꯂꯩ ꯋꯥꯅꯒ ꯍꯜꯂꯛꯄꯅꯦ ꯑꯗꯨꯒ ꯊꯥꯔꯛꯂꯤꯕ ꯈꯣꯟꯗꯥꯗꯨꯒ ꯃꯁꯥꯗꯨ ꯁꯥꯎꯅꯤꯡꯕ ꯐꯥꯎꯔꯛꯏ ꯑꯗꯨꯕꯨ ꯃꯊꯛꯀꯤ ꯑꯍꯜ ꯑꯣꯏꯕꯅꯤꯅ ꯑꯁꯥꯎꯕꯗꯨ ꯈꯤꯇꯪ ꯐꯥꯖꯤꯜꯂꯒ ꯀꯩꯅꯣ ꯏꯆꯦꯅ ꯍꯥꯏꯕꯤꯔꯤꯕ ꯑꯁꯤꯕꯣ ꯆꯨꯝꯅ ꯆꯨꯝꯅ ꯍꯥꯏꯕꯤꯌꯣ ꯑꯩꯁꯨꯅꯦ ꯌꯥꯝ ꯋꯥꯅ ꯍꯜꯂꯛꯈ꯭ꯔꯕꯖꯥꯠꯅꯤ ꯏꯆꯥꯁꯤ ꯃꯇꯣꯝꯇ ꯉꯥꯏꯍꯧꯔꯦ ꯍꯥꯏꯗꯨꯅ ꯄꯨꯔꯞ ꯂꯥꯛꯂꯤꯕ ꯑꯗꯨꯒ ꯆꯦꯡꯁꯨ ꯑꯃꯨꯛ ꯋꯥꯠꯂꯛꯂꯤꯕ ꯑꯣ ꯅꯆꯥ ꯑꯃ ꯂꯩꯍꯧꯔꯤ ꯍꯥꯏꯕꯁꯤꯗꯤ ꯅꯤꯡꯗꯤ ꯅꯤꯡꯁꯤꯡꯕ ꯑꯣꯏꯔꯦ ꯍꯥ ꯑꯩꯗꯤ ꯀꯥꯎꯈ꯭ꯔꯕ꯭ꯔꯥ ꯍꯥꯏꯔꯒ ꯍꯥꯏꯕꯤꯒꯦ ꯇꯥꯖꯧ ꯑꯩꯅ ꯅꯪꯉꯣꯟꯗ ꯑꯁꯨꯝꯅ ꯆꯠꯀꯅꯨ ꯍꯥꯏꯗꯨꯅ ꯍꯥꯏꯔꯤꯁꯤ ꯀꯌꯥꯔꯛ ꯁꯨꯔꯦ ꯍꯥ ꯅꯪꯅ ꯁꯥꯒꯩꯁꯤ ꯆꯦꯟꯊꯍꯟꯒꯗꯧꯔꯤꯅꯦ ꯅꯨꯄꯥ ꯂꯩꯇ꯭ꯔꯦ ꯍꯥꯏꯗꯨꯅ ꯅꯅꯤꯡꯇꯝꯅ ꯆꯠꯄꯗꯤꯅꯦ ꯑꯩꯈꯣꯏ ꯂꯩꯔꯤꯀꯥꯟꯗꯗꯤ ꯌꯥꯔꯣꯏꯀꯣ ꯏꯆꯦ ꯀꯩꯅꯣ ꯉꯁꯤ ꯏꯆꯦꯅ ꯑꯩꯉꯣꯟꯗ ꯊꯥꯔꯤꯕ ꯈꯣꯟ ꯑꯁꯤꯕꯣ ꯑꯩꯅ ꯀꯔꯤ ꯇꯧꯔꯗꯅ ꯁꯥꯒꯩ ꯑꯁꯤꯕꯨ ꯆꯦꯟꯊꯒꯗꯧꯔꯤꯕꯅꯣ ꯑꯃꯨꯛꯇ ꯍꯥꯏꯕꯤꯌꯨꯅꯦ ꯑꯩꯅ ꯀꯔꯤ ꯑꯔꯥꯟꯕ ꯆꯠꯈ꯭ꯔꯕꯒꯦ ꯍꯥꯏꯕ ꯏꯆꯦ ꯑꯩꯁꯦ ꯏꯔꯥꯏꯕꯛ ꯊꯤꯔꯦ ꯍꯥꯏꯗꯅ ꯌꯥꯔꯅꯤ ꯍꯥꯏꯗꯅ ꯄꯪꯍꯥꯏꯁꯨ ꯍꯥꯏꯕꯤꯔꯛꯀꯅꯨ ꯑꯩꯁꯦ ꯏꯆꯥꯁꯦ ꯊꯥꯛꯄ ꯉꯝꯅꯕ ꯍꯥꯏꯗꯅ ꯅꯣꯡꯖꯨ ꯅꯨꯡꯁꯥ ꯈꯥꯛꯇꯅ ꯆꯠꯂꯤꯕꯅꯤ ꯅꯣꯡꯃꯇ ꯏꯆꯦ ꯍꯣꯏꯅ ꯀꯔꯤ ꯌꯦꯡꯁꯤꯟꯕꯤꯒꯦ ꯄꯨꯝꯅꯃꯛ ꯑꯩꯁꯨ ꯍꯥꯏꯗꯅꯕ ꯍꯥꯏꯗꯅ ꯑꯉꯝꯕ ꯁꯨꯗꯅ ꯍꯣꯠꯅꯔꯤ ꯃꯁꯤꯗ ꯃꯇꯦꯡ ꯄꯥꯡꯕꯤꯒꯦꯗꯤ ꯍꯥꯏꯗ꯭ꯔꯒ ꯏꯆꯦꯅ ꯑꯩꯕꯨ ꯂꯥꯟꯅ ꯎꯔꯤꯕꯁꯤ ꯀꯔꯤꯒꯤꯅꯣ ꯅꯪꯕꯨ ꯑꯩꯅ ꯂꯥꯟꯅ ꯎꯕꯒꯤ ꯋꯥ ꯅꯠꯇꯦꯅꯦ ꯃꯤꯅ ꯍꯥꯏꯅꯔꯤꯕꯁꯤꯗꯤ ꯏꯅꯥꯁꯦ ꯇꯥꯕ ꯉꯝꯗ꯭ꯔꯦꯅꯦ ꯏꯕꯦꯝꯃ ꯅꯪꯅ ꯑꯗꯨꯝꯅ ꯇꯧꯔꯒ ꯑꯩꯈꯣꯏꯁꯨ ꯌꯥꯎꯅ ꯆꯣꯞꯀꯗꯧꯔꯤꯕꯅꯤꯅꯦ ꯃꯗꯣ ꯑꯩꯗꯤ ꯇꯥꯗꯦ ꯏꯆꯦꯅ ꯍꯥꯏꯔꯤꯁꯤ ꯅꯠꯇꯅ ꯀꯅꯥꯝꯇ ꯀꯔꯤꯁꯨ ꯍꯥꯏꯅꯗꯦ ꯏꯆꯦꯅ ꯑꯩꯕꯨ ꯂꯩꯀꯥꯏꯗ ꯀꯔꯤ ꯍꯥꯏꯅ ꯍꯥꯏꯕꯤꯒꯦ ꯍꯥꯏꯕꯁꯨ ꯅꯅꯥꯎ ꯈꯪꯖꯩ ꯑꯗꯨꯕꯨ ꯑꯩ ꯉꯁꯤ ꯐꯥꯎꯕ ꯀꯔꯤꯁꯨ ꯍꯥꯏꯗꯦꯅ ꯑꯩꯅ ꯀꯔꯤ ꯍꯥꯏꯔꯕ ꯍꯦꯛꯇ ꯉꯝꯕꯤ ꯅꯋꯥ ꯆꯥꯕꯤ ꯅꯪꯅ ꯑꯩꯉꯣꯟꯗ ꯑꯗꯨꯝꯅ ꯍꯥꯏꯕ ꯌꯥꯕ꯭ꯔꯥ ꯀꯔꯤ ꯅꯋꯥ ꯆꯥꯕꯤ ꯍꯥꯏꯕ ꯑꯩꯅ ꯀꯩꯗꯧꯔꯕ ꯆꯥꯔꯤꯗꯨꯗꯤ ꯅꯪꯅ ꯅꯋꯥ ꯆꯥꯕꯗꯒꯤ ꯅꯠꯇ꯭ꯔꯣ ꯏꯅꯥꯎꯅꯨꯄꯥꯗꯣ ꯉꯟꯇꯥ ꯁꯤꯈ꯭ꯔꯤꯁꯦ ꯌꯦꯛ ꯊꯣꯛꯅꯩ ꯍꯥꯏꯗꯅ ꯂꯧꯗꯅꯕ ꯍꯥꯏꯗꯅ ꯐꯅ ꯀꯟꯅ ꯍꯥꯏꯕꯅꯤ ꯑꯗꯨꯕꯨ ꯁꯛ ꯐꯖꯕꯤ ꯏꯕꯦꯝꯃꯅ ꯅꯝꯗꯅ ꯂꯩꯔꯛꯈꯤꯕ ꯅꯠꯇ꯭ꯔꯣ ꯑꯗꯨꯅ ꯍꯧꯖꯤꯛꯇꯤ ꯑꯐꯕ ꯑꯣꯏꯗ꯭ꯔꯤꯗꯅ ꯅꯄꯥꯝꯗꯒꯤꯁꯨ ꯇꯥꯟꯊꯣꯛꯄꯤꯔꯛꯄ ꯅꯠꯇ꯭ꯔꯣ ꯏꯆꯦ ꯑꯩꯁꯦ ꯉꯁꯥꯏꯗꯒꯤ ꯁꯥꯎꯔꯔꯣꯏ ꯏꯊꯛ ꯊꯣꯡꯕꯅꯤ ꯍꯥꯏꯗꯨꯅ ꯁꯨꯝ ꯈꯥꯡꯕꯅꯤ ꯑꯗꯨꯕꯨ ꯑꯩ ꯈꯥꯡꯕ ꯉꯝꯂꯛꯇ꯭ꯔꯦꯀꯣ ꯏꯆꯦ ꯑꯩꯕꯨ ꯅꯋꯥ ꯆꯥꯕꯤ ꯍꯥꯏꯕꯗꯨꯗꯤ ꯍꯥꯏꯕꯤꯔꯛꯀꯅꯨ ꯌꯦꯛ ꯊꯣꯛꯅꯩ ꯍꯥꯏꯔꯁꯨ ꯑꯩꯅ ꯅꯝꯗꯅ ꯂꯩꯈꯤꯕ ꯅꯠꯇꯦ ꯃꯁꯦ ꯑꯗꯨꯒ ꯏꯆꯦꯅ ꯑꯩꯉꯣꯟꯗ ꯇꯥꯏꯅꯔꯤꯁꯤ ꯀꯔꯤꯒꯤꯅꯣ ꯅꯠꯇꯦ ꯏꯆꯦꯅ ꯉꯁꯤ ꯑꯩꯉꯣꯟꯗ ꯇꯧꯔꯤꯁꯤ ꯀꯔꯤꯅꯣ ꯌꯥꯔꯒꯗꯤ ꯏꯆꯦ ꯆꯠꯄꯤꯔꯣ ꯑꯩ ꯌꯥꯝ ꯋꯥꯔꯦ ꯑꯃꯨꯛꯇ ꯆꯤꯡꯅ ꯄꯣꯊꯥꯍꯧꯔꯒꯦ ꯑꯩꯁꯦ ꯅꯪꯉꯣꯟꯗ ꯌꯥꯝ ꯀꯥꯏꯔꯕ꯭ꯔꯥ ꯍꯥꯏꯁꯤꯕꯣ ꯅꯪꯒꯤ ꯑꯁꯣꯏꯕ ꯊꯤꯔꯛꯀꯗꯧꯔꯦ ꯍꯥꯏꯗꯅ ꯑꯩꯕꯨ ꯇꯥꯜꯂꯤꯕꯅꯤꯅꯦ ꯅꯪꯒꯤꯁꯦ ꯅꯠꯇ꯭ꯔꯣ ꯐꯩ ꯉꯁꯤꯅ ꯉꯁꯤ ꯑꯣꯏꯔꯁꯨ ꯍꯌꯦꯡꯈꯩꯗꯤ ꯊꯦꯡꯅ ꯃꯝꯅ ꯍꯜꯂꯛꯄ ꯌꯥꯔꯣꯏ ꯑꯃꯨꯛ ꯍꯟꯅ ꯇꯧꯔꯛꯂꯕꯗꯤ ꯑꯩꯕꯨ ꯐꯠꯇꯦ ꯍꯥꯏꯔꯛꯀꯅꯨ ꯁꯤ ꯍꯥꯏꯔꯝꯂꯒ ꯁꯛꯍꯦꯟꯕꯤ ꯆꯠꯈ꯭ꯔꯦ ꯀꯨꯁꯨꯝ ꯂꯩꯅ ꯍꯥꯏꯍꯧꯏ ꯀꯌꯥꯗ ꯉꯝꯂꯤꯕ ꯅꯨꯄꯤꯅꯣꯅꯦ ꯃꯥꯅ ꯑꯁꯨꯝꯅ ꯇꯧꯔꯛꯀꯅꯤ ꯍꯥꯏꯕꯁꯦ ꯑꯩꯁꯨ ꯆꯤꯡꯅꯕ ꯀꯨꯏꯔꯕꯅꯤ ꯃꯤꯅ ꯍꯥꯏꯅꯔꯤꯁꯤ ꯆꯨꯝꯗꯣꯏꯅꯤ ꯅꯣꯏꯅ ꯆꯦꯅ ꯑꯩꯕꯨ ꯂꯥꯟꯅ ꯁꯟꯗꯣꯛꯂꯦ ꯍꯥꯏꯅꯔꯤꯁꯤ ꯏꯃꯥ ꯃꯥꯆꯧꯕꯤꯅ ꯀꯔꯤꯅꯣ ꯍꯥꯏꯔꯝꯂꯤꯁꯦ ꯃꯁꯤꯒꯤ ꯅꯨꯄꯤꯁꯦ ꯌꯥꯝ ꯐꯠꯇꯕꯅꯦ ꯏꯃꯥꯒꯤ ꯄꯨꯟꯁꯤꯕ ꯑꯗꯨꯃꯥꯏꯅ ꯍꯥꯏꯒꯅꯨ ꯐꯠꯇꯦ ꯀꯣ ꯌꯥꯔꯦꯁꯦ ꯏꯃꯥꯁꯨ ꯋꯥꯔꯦ ꯆꯪꯉꯁꯤ ꯏꯃꯥ ꯏꯔꯨ ꯂꯨꯊꯣꯛꯂꯒꯅꯦ ꯆꯥꯛ ꯊꯣꯡꯅꯕ ꯇꯧꯔꯒꯦ ꯂꯥꯛꯑꯣ ꯑꯁꯨꯝꯅ ꯀꯨꯁꯨꯝ ꯂꯩ ꯃꯃꯥ ꯃꯆꯥꯗꯨ ꯆꯥꯛ ꯊꯣꯡꯂꯒ ꯆꯥꯔꯒ ꯇꯨꯝꯕ ꯆꯪꯈ꯭ꯔꯦ ꯄꯨꯟꯁꯤꯕ ꯑꯉꯥꯡꯅꯤꯅ ꯇꯨꯝꯈ꯭ꯔꯦ ꯀꯨꯁꯨꯝ ꯂꯩ ꯋꯥꯈꯜ ꯅꯨꯡꯉꯥꯏꯇꯕꯅ ꯋꯥꯔꯨꯔꯕꯁꯨ ꯇꯨꯝꯕ ꯌꯥꯗ꯭ꯔꯦ ꯑꯁꯨꯝꯅ ꯈꯜꯂꯤ ꯑꯩꯒꯤ ꯅꯨꯄꯥꯒꯤ ꯍꯦꯛ ꯄꯣꯛꯃꯤꯟꯅꯕ ꯅꯨꯄꯥꯒꯤ ꯅꯨꯄꯤ ꯏꯆꯦꯃꯛꯅ ꯑꯩꯕꯨ ꯑꯣꯠꯄ ꯍꯧꯔꯛꯂꯕ ꯑꯩꯅ ꯈꯜꯂꯨꯏ ꯑꯩꯒꯤ ꯅꯨꯄꯥ ꯂꯩꯇ꯭ꯔꯕꯁꯨ ꯃꯣꯏ ꯂꯩꯔꯤ ꯍꯥꯏꯗꯨꯅ ꯆꯥꯎꯊꯣꯛꯆꯔꯨꯕ ꯄꯨꯝꯅꯃꯛꯇꯣ ꯑꯔꯦꯝꯕ ꯑꯣꯏꯔꯕ ꯍꯧꯖꯤꯛ ꯑꯩꯒꯤꯅꯤ ꯍꯥꯏꯕꯗ ꯀꯅꯥꯁꯨ ꯂꯩꯇ꯭ꯔꯕ ꯑꯣꯟꯊꯣꯛꯅꯁꯨ ꯇꯣꯜꯂꯤꯗ ꯂꯨꯈ꯭ꯔꯥ ꯑꯣꯏꯕꯤ ꯑꯩꯈꯣꯏꯁꯦ ꯁꯃꯥꯖ ꯑꯁꯤꯅ ꯃꯄꯨꯔꯣꯏꯕ ꯂꯩꯇ꯭ꯔꯕꯤ ꯂꯨꯈ꯭ꯔꯥꯕꯤ ꯑꯩꯈꯣꯏꯕꯨ ꯑꯁꯨꯛ ꯌꯥꯝꯅ ꯍꯟꯊꯅ ꯌꯦꯡꯂꯤꯕ ꯑꯁꯤꯕꯨ ꯀꯔꯤꯒꯤꯅꯣ ꯃꯥꯒꯤ ꯅꯨꯄꯥꯕꯨ ꯑꯃꯨꯛ ꯅꯤꯡꯁꯤꯡꯂꯒ ꯀꯞꯆꯩ ꯅꯨꯄꯥ ꯑꯩꯕꯨ ꯀꯔꯤ ꯑꯣꯏꯔꯁꯤꯒꯦ ꯅꯪꯕꯨ ꯑꯩꯒꯤ ꯏꯇꯧꯁꯤ ꯌꯦꯡꯕ ꯉꯝꯂꯤꯕ꯭ꯔꯣ ꯅꯆꯥ ꯅꯨꯄꯥꯁꯤꯅ ꯅꯪ ꯂꯩꯇꯕꯗ ꯅꯣꯡꯃꯒꯤ ꯍꯪꯕ ꯇꯣꯛꯇꯦ ꯑꯩꯕꯨ ꯀꯔꯤ ꯍꯥꯏꯅ ꯈꯨꯝꯃꯣ ꯍꯥꯏꯕꯅꯣ ꯅꯪꯅ ꯑꯩꯉꯣꯟꯗ ꯁꯤꯟꯅꯔꯝꯂꯤꯕ ꯁꯤꯟꯊꯥ ꯑꯁꯤꯕꯨ ꯀꯔꯤꯅꯣ ꯃꯤꯅ ꯑꯩꯉꯣꯟꯗ ꯌꯦꯡꯂꯤꯕ ꯃꯤꯠꯌꯦꯡꯁꯦ ꯅꯪ ꯂꯩꯔꯝꯂꯕꯗꯤ ꯑꯁꯨꯝꯅ ꯌꯦꯡꯂꯝꯂꯣꯏꯀꯣ ꯑꯩ ꯌꯥꯝ ꯋꯥꯔꯦ
ꯅꯪꯅ ꯊꯅꯝꯕ ꯅꯨꯡꯁꯤꯠ ꯈꯨꯗꯣꯜꯁꯦ ꯑꯩ ꯇꯟꯇꯅ ꯁꯦꯝꯕꯗ ꯑꯩ ꯋꯥꯔꯦ. ꯑꯩꯕꯨꯁꯨ ꯂꯧꯁꯤꯟꯕꯤꯈ꯭ꯔꯣ. ꯑꯁꯨꯝꯅ ꯀꯨꯁꯨꯝꯂꯩ ꯃꯈꯣꯜꯗꯤ ꯊꯣꯛꯇꯅ ꯀꯞꯆꯩ. ꯃꯊꯪꯒꯤ ꯅꯨꯃꯤꯠꯅꯤ. ꯀꯨꯁꯨꯝꯂꯩꯒꯤ ꯃꯈꯨꯔꯥꯒꯤ ꯃꯆꯥ ꯂꯥꯛꯄ ꯑꯗꯨ ꯑꯌꯨꯛꯇꯨꯗ ꯃꯆꯦꯒꯤꯗ ꯂꯥꯛꯏ. ꯂꯥꯛꯄꯅ, "ꯏꯆꯦ, ꯅꯪꯕꯨ ꯀꯃꯥꯏꯅ ꯇꯧꯔꯤꯒꯦ? ꯏꯕꯥꯏꯁꯨ ꯂꯩꯇ꯭ꯔꯕꯅꯤꯅ ꯀꯔꯤ ꯀꯔꯤ ꯁꯨꯔꯤꯒꯦ? ꯌꯥꯝ ꯋꯥꯔꯝꯂꯅꯤꯗꯀꯣ ꯏꯆꯦ." ꯂꯥꯛꯄ, "ꯋꯥꯗꯦꯗ. ꯅꯪꯕꯨ ꯀꯗꯥꯏ ꯆꯠꯂꯨꯕꯅꯣ? ꯁꯤꯗ ꯁꯨꯝ ꯂꯥꯛꯄ꯭ꯔꯣ?" "ꯑꯩꯁꯦ ꯊꯕꯛ ꯑꯃ ꯆꯠꯂꯨꯕꯅꯦ. ꯑꯗꯨꯗ ꯏꯆꯦꯒꯤꯗꯁꯨ ꯂꯥꯛꯇꯕ ꯀꯨꯏꯔꯦ ꯍꯥꯏꯗꯅ ꯆꯪꯂꯛꯄꯅꯦ." ꯂꯥꯛꯄ, "ꯏꯆꯦ ꯀꯔꯤ ꯍꯥꯏꯒꯗꯕꯅꯣ ꯈꯪꯗ꯭ꯔꯦ. ꯅꯕꯥꯏ ꯂꯩꯕ ꯑꯣꯏꯔꯗꯤ ꯈꯔꯁꯨ ꯐꯒꯗꯕ. ꯑꯉꯥꯡꯁꯤꯒ ꯑꯩ ꯀꯔꯤ ꯍꯥꯏꯗꯧꯅꯣ ꯈꯪꯗ꯭ꯔꯦ ꯇꯧꯔꯤꯁꯦ. ꯑꯩꯅ ꯊꯕꯛ ꯁꯨꯕ ꯈꯔ ꯆꯠꯂꯤ. ꯑꯗꯨꯒ ꯍꯜꯂꯛꯄꯗ ꯆꯦꯡ ꯋꯥꯜꯂꯒ. ꯏꯃꯥ ꯏꯆꯥ ꯍꯧꯖꯤꯛꯃꯛꯀꯤ ꯑꯣꯏꯅꯗꯤ ꯆꯔꯥꯗꯤ ꯍꯦꯟꯗ꯭ꯔꯤ." "ꯏꯆꯦ, ꯑꯩꯁꯨ ꯑꯉꯝꯕ ꯃꯇꯦꯡ ꯄꯥꯡꯂꯛꯀꯦ. ꯑꯩꯁꯨ ꯆꯥꯕ ꯊꯛꯄ ꯌꯥꯝ ꯃꯔꯥꯡ ꯀꯥꯏꯕꯁꯨ ꯅꯠꯇꯦꯗ. ꯑꯗꯨꯗ ꯏꯆꯦꯒꯤ ꯑꯩꯅ ꯑꯉꯝꯕ ꯃꯇꯦꯡ ꯈꯔ ꯄꯥꯡꯁꯤꯔꯥ ꯍꯥꯏꯗꯅ ꯈꯟꯕꯒꯤ ꯋꯥꯅꯤ." "ꯍꯦꯔꯥ, ꯄꯥꯡꯂꯛꯀꯅꯨꯗ. ꯑꯩꯅ ꯁꯨꯔꯤꯕꯁꯤꯅ ꯏꯃꯥ ꯏꯆꯥꯒꯤꯗꯤ ꯂꯦꯝꯄꯥꯅ ꯑꯗꯨꯝ ꯀꯣꯟꯅꯩꯗ." "ꯏꯆꯦ, ꯅꯪꯗꯤ ꯏꯕꯥꯏ ꯂꯩꯈꯤꯗꯕꯗꯒꯤ ꯌꯨꯝꯗꯒ ꯑꯝꯇ ꯂꯥꯛꯈꯤꯗ꯭ꯔꯦ. ꯅꯣꯡ ꯐꯥꯗꯣꯛꯁꯨ ꯂꯥꯛꯑꯣ ꯀꯩꯗꯧꯔꯒꯦ?" ꯂꯥꯛꯄ, "ꯏꯆꯦ ꯂꯥꯛꯅꯤꯡꯗ꯭ꯔꯦꯗ." "ꯀꯔꯤꯒꯤꯅꯣ ꯏꯆꯦꯅ ꯑꯗꯨꯛ ꯌꯥꯝꯅ ꯋꯥꯈꯜ ꯍꯟꯊꯔꯤꯗꯨꯕꯣ? ꯏꯆꯦꯒꯤꯗꯃꯛ ꯑꯩꯈꯣꯏ ꯃꯌꯥꯝ ꯂꯩꯔꯤꯁꯤꯗꯤ. ꯑꯗꯣ ꯏꯆꯦ, ꯏꯕꯥꯏꯒꯤ ꯃꯌꯥꯝꯕ ꯑꯃ ꯂꯩꯔꯤꯁꯤꯅꯗꯤ ꯀꯔꯤꯁꯨ ꯌꯦꯡꯁꯤꯟꯗ꯭ꯔꯣ?" ꯂꯥꯛꯄ, "ꯌꯦꯡꯁꯤꯜꯂꯤꯗ. ꯃꯣꯏ ꯂꯩꯕꯒꯤ ꯏꯆꯦꯁꯨ ꯂꯩꯔꯤꯕꯅꯦ." ꯑꯁꯨꯝꯅ ꯁꯨꯃꯥꯡꯗ ꯐꯝꯂꯒ ꯃꯆꯤꯟ ꯃꯧꯄꯥ ꯋꯥꯔꯤ ꯁꯥꯟꯅꯕꯗꯨ ꯁꯛꯍꯦꯟꯕꯤꯅ ꯎꯏ. ꯑꯁꯨꯝꯅ ꯈꯜꯂꯤ ꯃꯍꯥꯛꯅ, "ꯑꯣ, ꯑꯩꯅ ꯆꯤꯡꯅꯕꯗꯨ ꯆꯨꯝꯂꯦꯗꯅ. ꯅꯨꯄꯥꯁꯤꯡꯁꯦ ꯂꯝꯕꯤ ꯂꯝꯖꯥꯎꯗꯗꯤ ꯂꯥꯏꯔꯗꯅ ꯌꯨꯝꯁꯤꯗ ꯐꯥꯎꯕ ꯌꯧꯁꯤꯜꯂꯛꯂꯦꯗꯅ. ꯐꯩ, ꯈꯪꯉꯤꯗꯅ. ꯑꯩꯅ ꯀꯩꯗꯧꯔꯛꯀꯦ ꯍꯥꯏꯕꯗꯨ ꯌꯦꯡꯉꯨ." ꯃꯆꯥꯅꯨꯄꯤꯕꯨ ꯑꯃꯨꯛ ꯀꯧꯔꯛꯏ. "ꯁꯤꯟꯊꯥ, ꯏꯃꯥꯒꯤ ꯁꯤꯟꯊꯥ, ꯃꯄꯥꯟꯗ ꯊꯣꯛꯂꯛꯎ." "ꯀꯩꯗꯧꯔꯦ ꯏꯃꯥ?" "ꯌꯦꯡꯉꯨ ꯂꯥꯎꯇꯨ, ꯑꯥꯗ ꯇꯧꯔꯤꯁꯤ ꯌꯦꯡꯉꯨ. ꯑꯩꯅ ꯍꯥꯏꯕ ꯆꯨꯝꯗ꯭ꯔꯥ? ꯅꯨꯄꯥꯁꯤꯡꯁꯦ ꯌꯨꯝꯗ ꯐꯥꯎꯕ ꯌꯧꯁꯤꯜꯂꯛꯂꯕꯅꯤ. ꯃꯁꯤꯗ ꯑꯩꯈꯣꯏꯅ ꯇꯨꯃꯤꯟꯅ ꯂꯩꯁꯤꯟꯕ ꯍꯥꯏꯕꯁꯦ ꯑꯐꯕ ꯈꯛ ꯑꯣꯏꯔꯣꯏ. ꯍꯌꯦꯡ ꯅꯄꯥ ꯂꯥꯛꯂꯒ ꯑꯩꯈꯣꯏꯕꯨ ꯀꯔꯤꯅꯤ ꯍꯥꯏꯅ ꯍꯥꯏꯈꯤꯅꯤ." "ꯍꯣꯏꯅꯦ ꯏꯃꯥ, ꯀꯅꯥꯅꯣ ꯅꯨꯄꯥꯁꯤꯕꯣ? ꯑꯃꯨꯛꯇ ꯎꯗ꯭ꯔꯤꯅꯦ. ꯈꯣꯏꯗꯣꯝꯆꯥꯁꯤꯗꯤ ꯑꯩꯅ ꯐꯅ ꯈꯜꯂꯨꯔꯤꯁꯤꯗꯤ ꯅꯃꯥ ꯑꯩꯅ ꯍꯥꯏꯕ ꯋꯥ ꯊꯥꯖꯗ꯭ꯔꯤꯅꯦ ꯀꯥꯏꯅ ꯇꯧꯗꯥꯏꯅꯦ? ꯍꯥ? ꯍꯧꯖꯤꯛꯇꯤ ꯅꯃꯤꯠꯃꯛꯅ ꯎꯔꯕ ꯅꯠꯇ꯭ꯔꯥ?" ꯁꯣꯝꯗꯅ ꯂꯥꯛꯄꯅ, "ꯏꯆꯦ, ꯑꯍꯜꯁꯤꯡꯅ ꯃꯇꯝꯗꯨꯗ ꯁꯥꯎꯗꯅ ꯏꯟꯊꯣꯛꯂꯕꯁꯨ ꯍꯧꯖꯤꯛꯇꯤ ꯑꯍꯜꯁꯤꯡꯁꯨ ꯂꯩꯈꯤꯗ꯭ꯔꯦ. ꯑꯗꯨꯅ ꯅꯧꯄꯥ ꯑꯩꯈꯣꯏꯅ ꯏꯆꯦꯕꯨ ꯇꯔꯥꯝꯅ ꯑꯣꯛꯀꯅꯤ. ꯏꯆꯦ, ꯅꯣꯡꯃꯇꯁꯨ ꯑꯉꯥꯡꯗꯨ ꯄꯨꯔꯒ ꯍꯔꯥꯎ ꯂꯥꯛꯎ ꯀꯩꯗꯧꯔꯒꯦ?" ꯏꯆꯦꯒꯤ ꯂꯥꯛꯄ, "ꯍꯣꯏ, ꯅꯣꯡꯃ ꯂꯥꯛꯄ ꯍꯥꯏꯕꯗꯨꯅꯤ. ꯏꯆꯦꯗꯤ ꯃꯄꯥꯟꯕꯨ ꯊꯣꯛꯅꯤꯡꯗ꯭ꯔꯤꯗ ꯇꯧꯔꯤꯁꯦ." "ꯑꯗꯨꯗꯤ ꯏꯆꯦ, ꯑꯩ ꯑꯃꯨꯛ ꯆꯠꯂꯨꯈꯤꯒꯦ." ꯑꯁꯨꯝꯅ ꯂꯥꯛꯄ ꯆꯠꯈ꯭ꯔꯕ ꯃꯇꯨꯡꯗ ꯁꯛꯍꯦꯟꯕꯤ ꯃꯃꯥ ꯃꯆꯥ ꯂꯥꯛꯏ. "ꯂꯝꯕꯤ ꯂꯝꯖꯥꯎꯗ ꯂꯩꯃꯤꯟꯅꯕꯗꯒꯤ ꯍꯦꯟꯗꯣꯛꯇꯅ ꯌꯨꯝꯁꯤꯗ ꯐꯥꯎꯕ ꯄꯨꯁꯤꯜꯂꯛꯂꯕꯅꯤꯅꯦ, ꯅꯠꯇ꯭ꯔꯥ? ꯅꯪꯅ ꯇꯧꯔꯤꯁꯦ ꯑꯩꯈꯣꯏꯁꯦ ꯀꯔꯤꯃꯠꯇ ꯎꯁꯤꯠꯇꯕꯒꯤ ꯋꯥꯅꯤꯅꯦ." "ꯏꯗꯣꯝꯆꯥ, ꯑꯩꯗꯤ ꯏꯗꯣꯝꯆꯥꯁꯦ ꯌꯥꯝ ꯐꯅ, ꯌꯥꯝ ꯆꯝꯅ ꯈꯜꯂꯨꯏ. ꯑꯗꯨꯒ ꯏꯗꯣꯝꯆꯥꯗꯤ ꯌꯥꯝꯅ ꯇꯧꯉꯝꯕꯤ ꯅꯨꯄꯤ ꯑꯣꯏꯔꯝꯂꯦꯗꯅ. ꯈꯨꯔꯥꯗꯨ ꯂꯩꯈꯤꯗꯕꯗꯒꯤ ꯏꯗꯣꯝꯆꯥꯗꯤ ꯅꯅꯤꯡꯇꯝꯅ ꯅꯨꯡꯉꯥꯏꯔꯤꯅꯤꯀꯣ." "ꯁꯤꯟꯊꯥ, ꯀꯩꯅꯣ ꯅꯪꯅ ꯍꯥꯏꯔꯤꯁꯦ? ꯍꯥ? ꯅꯪꯃꯛꯅ ꯑꯗꯨꯒꯨꯝꯕ ꯋꯥ ꯑꯩꯉꯣꯟꯗ ꯍꯥꯏꯔꯕ? ꯑꯩꯅ ꯀꯔꯤ ꯇꯧꯗꯅ ꯅꯪꯅ ꯉꯁꯤ ꯑꯁꯤꯒꯨꯝꯕ ꯋꯥꯁꯦ ꯑꯩꯉꯣꯟꯗ ꯍꯥꯏꯔꯤꯕ?" "ꯀꯔꯤ? ꯍꯧꯖꯤꯛꯇ ꯅꯠꯇ꯭ꯔꯣ ꯌꯨꯝꯁꯤꯗꯒꯤ ꯅꯨꯄꯥ ꯑꯃ ꯊꯣꯛꯈꯤꯕꯗꯣ? ꯏꯃꯤꯠꯁꯤꯅ ꯎꯍꯧꯔꯕꯅꯤ ꯈꯪꯉꯕ? ꯃꯗꯨꯃꯛꯇꯗ ꯇꯧꯗꯦ ꯍꯥꯏꯅ ꯆꯦꯟꯒꯦ ꯍꯥꯏꯔꯣ?" "ꯁꯤꯟꯊꯥ, ꯅꯪ ꯍꯧꯖꯤꯛ ꯂꯥꯛꯂꯝꯕ ꯅꯨꯄꯥꯗꯨ ꯀꯅꯥꯅꯣ ꯈꯪꯕ꯭ꯔꯥ?" "ꯑꯣ, ꯈꯪꯖꯅꯤꯡꯗꯦ. ꯑꯗꯨꯒꯨꯝꯕꯗꯣ ꯈꯪꯂꯒ ꯀꯩꯗꯧꯗꯣꯏꯅꯣ? ꯍꯥ? ꯍꯩꯇꯧꯉꯝꯕꯤ, ꯅꯪꯅ ꯌꯨꯝꯁꯤꯗ ꯅꯨꯄꯥ ꯄꯨꯁꯤꯜꯂꯒ ꯀꯩꯅꯣ ꯇꯧꯔꯤꯁꯦ? ꯅꯪ ꯑꯩꯈꯣꯏꯁꯦ ꯀꯔꯤ ꯑꯣꯏꯅ ꯎꯒꯦ? ꯍꯥ?" ꯀꯨꯁꯨꯝꯂꯩ ꯎꯄꯥꯏ ꯂꯩꯇ꯭ꯔꯗꯨꯅ ꯀꯞꯆꯩ. ꯑꯗꯨꯒ, "ꯏꯆꯦ, ꯍꯧꯖꯤꯛꯀꯤꯗꯨꯗꯤ ꯏꯄꯥꯝꯒꯤ ꯃꯤꯅꯤ. ꯏꯄꯥ ꯅꯨꯄꯥꯅꯦ. ꯀꯩꯅꯣ ꯅꯣꯏꯅ ꯇꯧꯔꯤꯁꯤꯕꯣ?" "ꯀꯔꯤ? ꯅꯧꯄꯥ? ꯍꯥ? ꯅꯧꯄꯥ ꯑꯣꯏꯔꯒ ꯀꯔꯤꯒꯤ ꯅꯍꯥꯟꯈꯩ ꯂꯥꯛꯇ꯭ꯔꯤꯗꯤ? ꯅꯆꯤꯟ ꯊꯤꯒꯅꯨ, ꯆꯤꯟꯊꯤꯕꯤ. ꯅꯪ ꯍꯧꯖꯤꯛ ꯌꯨꯝꯁꯤꯗꯒꯤ ꯇꯥꯟꯊꯣꯛꯄ ꯉꯝꯕꯅꯦ ꯑꯩꯁꯦ, ꯈꯪꯕ꯭ꯔꯥ? ꯑꯩꯅ ꯅꯔꯥꯏꯕꯛ ꯊꯤꯔꯦ ꯍꯥꯏꯗꯅ ꯁꯨꯝ ꯌꯦꯡꯕꯁꯤꯗ ꯅꯪꯗꯤ ꯌꯥꯝꯅ ꯋꯥꯡꯂꯤꯅꯦ." "ꯀꯩꯅꯣ ꯏꯆꯦ? ꯏꯆꯦꯅ ꯍꯥꯏꯔꯤꯕꯗꯨ ꯂꯥꯜꯂꯦ. ꯑꯩ ꯀꯔꯤꯃꯇ ꯑꯔꯥꯟꯕ ꯆꯠꯈꯤꯕ ꯂꯩꯇꯤꯌꯦ. ꯑꯩꯅ ꯍꯥꯏꯔꯤꯁꯦ ꯑꯁꯦꯡꯕꯅꯦ. ꯏꯈꯨꯔꯥꯒꯤ ꯃꯆꯥꯅꯦ ꯏꯆꯦ." "ꯌꯥꯔꯦ ꯏꯗꯣꯝꯆꯥ. ꯏꯗꯣꯝꯆꯥꯅ ꯑꯩꯈꯣꯏꯒꯤ ꯁꯥꯒꯩ ꯅꯥꯇꯩꯁꯦ ꯂꯣꯏꯅ ꯆꯦꯟꯊꯍꯟꯒꯗꯧꯔꯦ. ꯑꯗꯨꯅ ꯏꯗꯣꯝꯆꯥ ꯌꯨꯝꯁꯦ ꯊꯥꯗꯣꯛꯇꯨꯅ ꯆꯠꯀꯦ ꯍꯥꯏꯕ꯭ꯔꯥ? ꯅꯠꯇ꯭ꯔꯒ ꯃꯇꯨꯡꯗ ꯑꯃꯨꯛ ꯇꯧꯔꯔꯣꯏ ꯍꯥꯏꯕ꯭ꯔꯥ? ꯁꯦꯡꯅ ꯍꯥꯏꯕꯤꯌꯨ." "ꯏꯃꯥ, ꯀꯩꯒꯤꯅꯣ ꯀꯞꯄꯤꯗꯣ? ꯍꯥ? ꯀꯞꯀꯅꯣ.
이제 그이기는 너희는 이마다 칸나바 하우리세 해 옥다비기 맞자 그이 너 ngang 하 난 풀어 해브라 kusum leimana haibusu tabinaba kanasu leikidre aduna kapsaba natana upai leitre yari sinta toklo ei taba ngamdre iche gi lakba nangbu kaidaw bu lakli bano nang na di na chini haiduna nusidu na lakli ba aduga nang nalakba na iche di patanam chari ni iche gi lakba hai kapsin ano taning di ꯑꯩꯅ ꯅꯍꯥꯟ ꯍꯥꯏꯗ꯭ꯔꯣ ꯁꯨꯃꯥꯏꯅ ꯇꯧꯒꯅꯨ ꯍꯥꯏꯗꯅ ꯍꯥ ꯍꯧꯖꯤꯛꯇ ꯀꯞꯁꯤꯟꯅꯔꯤꯕ ꯀꯔꯤꯒꯤꯅꯣ ꯅꯪ ꯂꯩꯀꯥꯏ ꯇꯥꯜꯂꯒ ꯅꯔꯨ ꯀꯣꯛꯄ ꯌꯥꯔꯕꯅꯤ ꯑꯗꯨꯕꯨ ꯍꯟꯗꯛꯇꯤ ꯏꯅꯥꯎꯅꯤ ꯈꯜꯂꯒ ꯌꯦꯡꯕꯤꯔꯒꯦ ꯃꯇꯨꯡꯗ ꯑꯃꯨꯛ ꯇꯧꯔꯛꯂꯕꯗꯤꯅꯦ ꯌꯨꯝꯁꯤꯗꯒꯤ ꯅꯁꯥꯅ ꯈꯪꯅ ꯆꯠꯈꯤꯒꯗꯕꯅꯤ ꯈꯪꯉꯕ ꯁꯤꯟꯊꯥ ꯆꯠꯁꯤ ꯂꯥꯎ ꯀꯨꯁꯨꯝꯂꯩ ꯍꯤꯛꯅ ꯍꯤꯛꯅ ꯀꯞꯆꯩ ꯀꯨꯁꯨꯝꯂꯩ ꯑꯩꯒꯤ ꯂꯥꯏꯕꯛꯁꯤꯕꯨ ꯀꯔꯤꯅꯣ ꯑꯩꯉꯣꯟꯗ ꯇꯧꯕꯤꯔꯤꯁꯤꯕꯨ ꯑꯩ ꯍꯤꯡꯅꯤꯡꯗ꯭ꯔꯦ ꯑꯩ ꯁꯤꯅꯤꯡꯂꯦ Ima, ay wala biro lao. Ay hilingtre. Ima, nang karigi kapino. Kapano. Nang nakapadi ay sukam ningi ima. Kusum lay masabu cik na kolaga. Ima kipan siba. Ima kariyo sige. Ima hilingtre. Ima siningle. Ima kipago. Ima isapulap sikra siro. Mapoy bungo nanay na pigilay pagtatambiri masibok karino nanay walang seniro Manggolay na kay daw re ha namana sana duk tamoy song nakapli ba diya kay daw ragi Ije ay hingning re ije ay siningle isa kay kapulap si sakragi ije Hoy adum na haiba hong na di ko to osi kaidorage isi da hayusi kaidorage ba ha Ije karibu haina sige isin sina phabu paning di ije adubu karino haiba isi da phasana hayu kaidorage wari pumba kusum lei hikna kapla duna tamlei mango leina aina hana haidro masi tholakani haidana masi nangbu mafam asidagi tanthongnaba noina sina sinba thawra soidana oigadoribani Ije, ay mapamsida layba nungay daw madre. Ingon naman hingsili sa karigino ay kinagtadre, Ije. Inaw sidi, karigi laytani. Napuroy mo na tamnaba yung pamni. Nanggini, masida mo'y natanbagi hag karino. Landa lalo no. Landa ba migiso isor layba ni ko. Ado, nay natay diwasi taji bro. Mahana bu kari hayrige ha. Itay din ang pwede chaki. Yung talayti ado ay di kay sukhaluno pumnamakse natay laglaga walay khay tagadabani moyne hekta ahay apa sabi yaba nati asumna wari sanaba asi sinthana ubadagi mamada pau tammi saghin bilaglaga hay manggole ibema karino nang nalaglaga masiday sida ahay apaga sarari basibo ha manggole hay sidi manggolda nganda na laygadaba adusu nasagi manggolda migi manggolda nganbirano Laikay no na kari khang na khut thingzilibano kaino sakkaminga sanadabi sakhenbiya kaino nang nangangi do ai na kai da ahe pas tharagi haisibo ai khoi di sumna wari watai sanajabani aduga hekta laklaga la isibu karigino hai ai na nagun chapchana khangabani ko mase ai khoi imung manungi wani nang sida yawbi haidi kaino iche na haidu ba mi chamna laksabasibu Karigino ije na mi uba khudingi la isibo Noi ani na kari wari sanay haiba ay na loy ni khanglaba ko kana de mangole na yum dahan na bataw natra di ne ay ga nang gawin na khanaragta na tokani nangi wasi di yam khanaba pangbagi wani ne ay khoi di khanaba tanjay noi ga sinaba ikai jay chasarage chapiro amuk hana mafam jida tambirakanu aduga hairati nangi na yum da sangba natte Inaw sige kari awan ngay lege haidana sum wari sajabani kaigino nangna aduk yam kala idubo kalak pa kaina hay manggole lako halako wanga nagisi hay mithingai nangna lalaga mithingai sarisi kaigino ha lako haibani kari gisani bano ho ai khoi di noi ga onsin na batalle khana ba yam pa magana
Kanano ama thiraga khatna hawro. Kaya do isitriba non he. Nang khangidana nang. Asumna namit aduma hawkre kusum lei chattabadi yadabanina thabak suba chali. Masanupaduna Mangolei hoido oina thanami. Sinthana. Ima, moigi imungse kanamta leiba ude. Angangdusu leite. Karaida sakrabano khangde. Isa sidi chatpu sakriti pharabani. Ima, chatpadi oiramgani thajade. Adubu angangdubu kadaida puduna chatlibano haibanida. Asumna kusum lei matam khara Mangoleigida angangdu hehek thanamlaga thabak suba chali. Aduga halakpada angangdu lauraga mayumda hehek halai. Nongmagi namitni ayuki matamni lakpa lai. Maadi asumna tawi haiba khangzaba nate sumangda leplaga. Ise kusum lei. Asumna kawbasi somda sakhenbi mama macha sutai. Hai Sintha, tabra. Ayuk ngata sida kanano ma kawri se. Kanano yengusi law. Asumna tholaktuna yengbada lakpa du ure kusum leina. Haima, lakpa. Nangdi kaino ngantana. Ise ai inkol da hoba hinjang nabi khara purakpani. Lokshi loisi. Karigi puraklibano ha. Laosi mangol da kakhalo phamula. Ngasidi yahausu khara thengdokhri tawrisi. Asumna hainari kanda saghenbi mama masa laklaga. Hai ibungo kakhinu ngaikho. Lakpa ingangak ni yengi aduga koino aisibo. Aikhoina huranba phage haidana ngaireklisi kuirabani. Ngasidi Huran bagi tarani mapugi no mahaido ngasi thogle. Ngasi di nupi se puduna sakro. Kaino ise na haido bo. Ipa nupane kaino ngangi do boise. Ipwa oigera ibung oigera pukro haidi pukro. Sidane lila amuk sanaranu. Natradi hausik lekai taladi noi phazaroi ko. Kaino haibirisibo. Mari makhong samadabu wangakta aikhoina kaidorage haisibo. Aidi ise gi janaba haidana injangna pi khara sum thilakpane. Aikhoi se loina khangini ibungo. Kanade wayam na ngangna bagi. Hausimak nupisi puduna sakro. Hera, adumaina kadi hairakanuda. Saunarkani ko. Nangna sauraga kaidaudoiba. Ha. Na hausi kaina kalu haibro. Ise. Nasinaya kengada wado ngangbigana. He aphawi. Noina sanaba lila. Aina karigi khangloi. Ha. Isil inauni kaina. Yengningdene. Inkol sida asiguma thabak tawba yaroi khangaba. Aine. Ngasaidagi tage haiduna tabane. Aina pida khut thaningdi ko. Ai leirida mari leiba kanana isibu tathokadaba ise nopale kaimda kiga aidi nahan kai khangde ise nangdi yawana leirmi jat oire phai kayam naril leiba gi haibadu yengba taridana hai Sintha law lekai khomasi law noi ani chakhiba yaroi ko asi hairam naga saghenbi mama macha sakre kusum leina lakpa ise da moiga managana Chalo, nang isegi nang talak pra hai babu, nang badanam jaba tare, nang kratuna sakro salo. Ise, ai chaloi, moi ga thing lakini, moi na maram chadana ise babu badnam bibiya bro. Naga to mai na tawgano, moi na kaidong sani hai ge, ai na thokpa ngangnaki, nang chalo. Asumna kusum leina namdana lakpabu thakre, lakpa ningamdana chatki, ngaihak leiraga sakhenbina haibada lawbami kharaga lai. Aduga mayamduna nupado karai satkre haiduna hangli kusum leina. Kaino mayamna tawbiri basibo. La ibado aigi upani. Mayamna khanbiri basibo kaino. Aibo aduga malam chatchatpa nupini khaliba kaigino. Ai si amwana. Isa si yokpa ngamnaba haiduna kanna nongju nungsa thidana hotnajari bane. Masida mayamna ibu badanam pigadabagi hotnari basibo karigino. Mayam mana hai si masin thirini. Haujikta lehoba nupadubu mana lona thadokrini. Mayam Masi ina oirabasune ai kan khaloi. Mase lekai sidang tathokibana phagani. Mayamna sunu pandu puthura u haiduna kanna haizilakpaduda kusum leina. Kaino mayamna khanbirisibo. Ai bu kana leitri haiduna. Noina ibu badnam piribasi karigino. Machegi yumda mawpana lakpa yadabro. Noi gi dilangna dabro. Masi pamna ma ai gi tega sithagana silaga tawba ngaktani aibase. Ai so loina khange. Maya maraktagi nupi amana. Hai kusum lei haibi tawngambi. Nang na nawa leitri haiduna leikai sida nupa pusindana lila sanabadi yaroi. Isa isuda lamdana rakani. Nang na nupado puthokpa ngamdrabanina. Nupado nangi aronba nupani haibasi khange. Aduna nangsu leikai sida leiba yaroi. Karaidano ma leirusi chatlo. Asumna tawri haiba pau sitabadagi Mangolei sulai Mangoleina. Kaino mayam tawbiri basibo.
ꯀꯔꯤꯁꯨ ꯃꯔꯥ ꯂꯩꯖꯗꯕ ꯑꯉꯥꯡꯁꯤꯗ ꯃꯌꯥꯝꯅ ꯇꯧꯔꯤꯁꯤ ꯀꯔꯤꯅꯣ ꯍꯥꯏꯕ? ꯃꯤꯒꯤ ꯃꯈꯨꯔꯥꯒꯤ ꯃꯆꯥꯅꯨꯄꯥꯅꯤ ꯂꯥꯛꯏꯕꯗꯣ, ꯑꯗꯨꯒ ꯃꯌꯥꯝꯅ ꯍꯦꯛꯇ ꯃꯆꯤꯟ ꯃꯧꯄꯥꯕꯨ ꯕꯗꯅꯥꯝ ꯄꯤꯕ ꯌꯥꯕ꯭ꯔꯣ? ꯃꯁꯦ ꯁꯛꯍꯦꯟꯕꯤꯅ ꯊꯣꯛꯍꯟꯕ ꯉꯥꯛꯇꯅꯤ. ꯁꯛꯍꯦꯟꯕꯤꯅ ꯍꯥꯏꯕ ꯊꯥꯖꯔꯒ ꯂꯥꯛꯂꯤꯕ ꯃꯌꯥꯝꯁꯨ ꯈꯪꯕꯤꯌꯨ. ꯀꯨꯁꯨꯝ ꯂꯩꯅ ꯀꯔꯤ ꯑꯍꯦꯟꯕ ꯑꯔꯥꯟꯕ ꯂꯝꯆꯠ ꯆꯠꯄꯒꯦ ꯍꯥꯏꯕꯗꯣ ꯃꯨꯟꯅ ꯈꯪꯂꯒ ꯂꯥꯛꯄꯤꯔꯗꯤ ꯐꯗꯧꯕ. ꯑꯃꯅ ꯍꯥꯏꯔꯛꯏ. ꯍꯥꯏ ꯃꯥꯡꯒꯣꯜꯂꯩ, ꯅꯪꯒꯤ ꯅꯊꯧ ꯂꯩꯇꯦ ꯁꯤꯗ. ꯅꯪꯁꯨ ꯌꯥꯎꯕ꯭ꯔꯥ ꯍꯥ? ꯀꯔꯤꯒꯤꯅꯣ ꯅꯪꯅ ꯀꯨꯁꯨꯝ ꯂꯩꯕꯨ ꯀꯟꯈꯠꯂꯤꯕ? ꯃꯈꯨꯔꯥꯒꯤ ꯃꯆꯥꯅꯤ ꯍꯥꯏꯔꯒ ꯀꯔꯤꯒꯤ ꯂꯣꯟꯅ ꯊꯥꯔꯝꯂꯤꯕ? ꯃꯣꯏꯅ ꯂꯥꯟꯗꯕ ꯑꯣꯏꯔꯗꯤ ꯂꯩꯔꯝꯕ ꯌꯥꯏꯅ. ꯃꯁꯤ ꯅꯪꯁꯨ ꯌꯥꯎꯔꯝꯒꯅꯤ. ꯀꯨꯁꯨꯝ ꯂꯩꯅ, ꯃꯌꯥꯝ ꯑꯩ ꯍꯥꯏꯖꯒꯦ. ꯃꯥꯕꯨ ꯑꯩꯅ ꯊꯥꯈꯤꯕꯒꯤ ꯃꯔꯝꯗꯣ ꯑꯩ ꯍꯥꯏꯖꯒꯦ. ꯃꯆꯦꯒꯤ ꯃꯅꯥꯛꯇ ꯂꯥꯛꯂꯒ ꯑꯁꯤꯒꯨꯝꯕ ꯕꯗꯅꯥꯝ ꯆꯥꯕꯗꯣ ꯆꯥꯍꯟꯅꯤꯡꯗꯗꯨꯅ ꯑꯩꯅ ꯊꯥꯈꯤꯕꯅꯦ. ꯃꯌꯥꯝꯅ ꯊꯥꯖꯗ꯭ꯔꯒ ꯃꯌꯨꯝꯗ ꯆꯠꯂꯒ ꯍꯪꯉꯨꯁꯤ. ꯃꯥ ꯀꯅꯥꯅꯣ ꯍꯥꯏꯕꯗꯣ ꯑꯩ ꯀꯔꯤꯁꯨ ꯆꯦꯜꯂꯣꯏ. ꯃꯌꯥꯝ ꯄꯨꯝꯅꯃꯛ ꯃꯥꯅ ꯍꯥꯏꯔꯤꯁꯦ ꯊꯥꯖꯕꯤꯒꯅꯨ. ꯊꯕꯛꯁꯤꯗ ꯃꯥꯡꯒꯣꯜꯂꯩꯁꯨ ꯌꯥꯎꯔꯝꯒꯅꯤ ꯍꯥꯏꯕꯁꯦ ꯑꯩ ꯌꯥꯝ ꯆꯤꯡꯅꯩ. ꯃꯌꯥꯝ ꯁꯨꯝ ꯈꯟꯅꯗꯅ ꯂꯩꯕꯅ ꯀꯥꯟꯅꯔꯣꯏ. ꯀꯨꯁꯨꯝ ꯂꯩꯁꯦ ꯂꯩꯀꯥꯏꯁꯤꯗꯒꯤ ꯇꯥꯟꯊꯣꯛꯂꯁꯦ. ꯑꯁꯨꯝꯅ ꯁꯛꯍꯦꯟꯕꯤꯅ ꯁꯨꯝꯕ ꯌꯥꯕ ꯃꯤꯑꯣꯏ ꯈꯔꯒ ꯃꯥꯟꯅꯔꯒ ꯀꯨꯁꯨꯝ ꯂꯩꯕꯨ ꯅꯝꯗꯅ ꯇꯥꯟꯈꯤꯔꯝꯃꯤ. ꯀꯨꯁꯨꯝ ꯂꯩꯅ ꯃꯌꯥꯝꯗ ꯍꯥꯏꯖꯕ ꯀꯅꯥ ꯑꯃꯠꯇꯅ ꯇꯥꯕꯤꯈꯤꯗ꯭ꯔꯦ. ꯎꯄꯥꯏ ꯂꯩꯇ꯭ꯔꯕꯤ ꯀꯨꯁꯨꯝ ꯂꯩꯅ ꯀꯞꯂꯗꯨꯅ, ꯏꯃꯥꯒꯤ ꯄꯨꯟꯁꯤꯕ, ꯍꯧꯖꯤꯛꯇꯤ ꯏꯃꯥ ꯏꯆꯥꯒꯤ ꯀꯅꯥꯁꯨ ꯂꯩꯇ꯭ꯔꯦ. ꯆꯠꯂꯁꯤ ꯏꯃꯥꯒ. ꯀꯗꯥꯏꯗꯅꯣ ꯏꯃꯥ ꯆꯠꯇꯣꯏꯁꯦ? ꯑꯩ ꯆꯠꯄ ꯇꯜꯂꯦ. ꯄꯨꯟꯁꯤꯕ, ꯅꯪ ꯄꯥꯞꯅ ꯊꯝꯂꯝꯕ ꯌꯨꯝ-ꯏꯪꯈꯣꯜꯁꯦ ꯏꯃꯥ ꯏꯆꯥꯅ ꯃꯇꯝ ꯀꯨꯏꯅ ꯂꯩꯌꯨ ꯍꯥꯏꯅ ꯊꯝꯂꯝꯗ꯭ꯔꯦ. ꯃꯣꯏ ꯃꯄꯥ, ꯅꯪꯅ ꯊꯝꯕꯤꯔꯝꯕ ꯌꯨꯝ-ꯏꯪꯈꯣꯜꯁꯦ ꯅꯅꯥꯏ ꯅꯨꯄꯤꯅ ꯉꯥꯛꯄ ꯉꯝꯗ꯭ꯔꯦ. ꯑꯩꯕꯨ ꯋꯥꯔꯧꯕꯤꯒꯅꯨꯀꯣ. ꯅꯆꯥꯁꯦ ꯄꯨꯔꯒ ꯑꯩ ꯅꯪꯒꯤ ꯅꯇꯨꯡ ꯏꯜꯂꯛꯂꯒꯦ. ꯏꯃꯥ, ꯆꯠꯀꯨꯝꯁꯦ. ꯀꯔꯤꯒꯤꯅꯣ ꯆꯠꯇꯣꯏꯁꯦ? ꯁꯤꯗ ꯁꯨꯝ ꯂꯩꯁꯦ. ꯏꯃꯥꯒꯤ ꯄꯨꯟꯁꯤꯕ, ꯋꯥ ꯌꯥꯝꯅ ꯉꯥꯡꯒꯅꯨ. ꯂꯥꯛꯑꯣ, ꯏꯃꯥꯒꯤ ꯇꯨꯡ ꯏꯜꯂꯛꯑꯣ, ꯂꯥꯛꯑꯣ. ꯃꯥꯡꯒꯣꯜꯂꯩꯅ, ꯏꯆꯦꯒꯤ ꯀꯨꯁꯨꯝ ꯂꯩ, ꯅꯪꯕꯨ ꯏꯆꯦꯅ ꯀꯟꯕ ꯉꯝꯗ꯭ꯔꯦꯅꯦ. ꯏꯅꯥꯎꯒꯤꯁꯨ ꯃꯇꯝ ꯁꯣꯏꯗꯅ ꯂꯥꯛꯈꯤꯅꯤ. ꯂꯥꯟꯗꯕꯒꯤꯁꯨ ꯏꯁꯣꯔ ꯂꯩꯕꯅꯤ, ꯀꯥꯎꯒꯅꯨꯀꯣ. ꯅꯃꯥ ꯅꯆꯥ ꯃꯇꯝ ꯈꯔꯗꯪ ꯀꯔꯥꯏꯗꯅꯣ ꯈꯥꯡꯉꯨꯔꯣ. ꯑꯁꯨꯝꯅ ꯀꯨꯁꯨꯝ ꯂꯩ ꯍꯤꯛꯅ ꯀꯞꯂꯗꯨꯅ ꯃꯈꯨꯠꯇ ꯄꯤꯛꯂꯤꯕ ꯃꯆꯥ ꯄꯨꯟꯁꯤꯕꯕꯨ ꯁꯝꯂꯗꯨꯅ ꯃꯈꯣꯡꯅ ꯄꯨꯕ ꯃꯥꯏꯀꯩꯗ ꯆꯠꯈꯤ. ꯃꯌꯥꯝ ꯇꯤꯜꯂꯝꯕꯗꯨꯁꯨ ꯍꯟꯅꯈ꯭ꯔꯦ. ꯃꯥꯡꯒꯣꯜꯂꯩ ꯌꯥꯝ ꯅꯨꯡꯉꯥꯏꯇꯅ ꯀꯨꯁꯨꯝ ꯂꯩꯒꯤ ꯃꯥꯏꯀꯩ ꯌꯦꯡꯗꯨꯅ ꯃꯥꯁꯨ ꯃꯌꯨꯝꯗ ꯍꯟꯈ꯭ꯔꯦ. ꯁꯛꯍꯦꯟꯕꯤꯅ, ꯍꯧꯖꯤꯛꯇꯤ ꯅꯨꯡꯉꯥꯏꯔꯦ. ꯁꯤ ꯃꯉꯥꯏꯔꯦ ꯅꯨꯡꯉꯥꯏꯕ ꯍꯥꯏꯔꯤꯁꯤ. ꯁꯤꯟꯊꯥ, ꯏꯃꯥꯒꯤ ꯅꯤꯡꯕ ꯊꯨꯡꯂꯦ. ꯃꯣꯏꯒꯤ ꯏꯪꯈꯣꯜꯁꯤ ꯍꯧꯖꯤꯛꯇꯤ ꯏꯆꯥꯒꯤ ꯑꯣꯏꯔꯗꯧꯅꯤ ꯈꯪꯉꯕ. ꯏꯃꯥ, ꯍꯧꯖꯤꯛꯄꯨꯗꯤ ꯅꯨꯡꯉꯥꯏꯔꯦ ꯍꯥꯏꯕꯕꯨ ꯍꯌꯦꯡ ꯄꯥꯕ ꯂꯥꯛꯂꯒ ꯀꯔꯤ ꯑꯃꯨꯛ ꯍꯥꯏꯔꯛꯀꯗꯣꯏꯅꯣ ꯈꯪꯗꯦ. ꯑꯦ, ꯀꯔꯤ ꯍꯥꯏꯔꯨꯅꯤ ꯍꯥꯏꯒꯦ? ꯃꯔꯝ ꯆꯠꯅ ꯃꯁꯥꯅ ꯃꯔꯥꯟ ꯐꯪꯖꯕꯕꯨ ꯀꯔꯤ ꯍꯥꯏꯔꯨꯅꯤ ꯍꯥꯏꯒꯦ? ꯑꯩꯈꯣꯏꯅ ꯇꯥꯟꯊꯣꯛꯄꯁꯨ ꯅꯠꯇꯦ, ꯂꯩꯀꯥꯏꯅ ꯇꯥꯟꯊꯣꯛꯄꯕꯣ ꯀꯔꯤꯁꯨ ꯈꯜꯂꯨꯅꯨ ꯏꯆꯥꯁꯤꯗꯤ. ꯀꯨꯁꯨꯝ ꯂꯩ ꯃꯄꯥꯝꯗ ꯆꯪꯁꯤ ꯆꯪꯉꯝꯗ ꯀꯔꯥꯏꯗ ꯆꯪꯒꯗꯒꯦ ꯈꯟꯕꯗ ꯆꯪꯐꯝ ꯈꯪꯗꯅ ꯀꯛꯉꯥꯎꯅꯗꯨꯅ ꯂꯩꯔꯝꯃꯤ. ꯄꯥꯎꯁꯤ ꯇꯥꯕꯗ ꯂꯥꯛꯄ ꯁꯥꯎꯕꯗ ꯂꯣꯏꯈ꯭ꯔꯦ. ꯃꯆꯦꯕꯨ ꯀꯣꯏꯊꯤ ꯊꯤꯔꯝꯃꯤ. ꯃꯆꯦꯕꯨ ꯎꯕꯗ, ꯏꯆꯦ, ꯀꯩꯅꯣ ꯅꯪ ꯇꯧꯔꯤꯁꯤꯕꯣ? ꯑꯩ ꯂꯩꯅ ꯏꯆꯦꯅ ꯀꯔꯥꯏꯗ ꯆꯠꯀꯦ ꯍꯥꯏꯔꯤꯅꯣ? ꯂꯥꯛꯑꯣ, ꯑꯩꯒꯤ ꯅꯥꯛꯇ ꯂꯩꯒꯗꯕꯅꯦ. ꯑꯗꯨꯒ ꯅꯣꯏꯒꯤ ꯁꯛꯍꯦꯟꯕꯤꯒꯤ ꯃꯃꯥ ꯃꯆꯥꯗꯤ ꯑꯩꯅ ꯁꯣꯏꯗꯅ ꯂꯃꯟ ꯈꯨꯝꯒꯅꯤ ꯏꯆꯦ. ꯂꯥꯛꯄ, ꯅꯪ ꯑꯗꯨꯃꯥꯏꯅ ꯍꯥꯏꯒꯅꯨ. ꯃꯣꯏꯒꯤꯁꯨ ꯃꯇꯝ ꯂꯥꯛꯀꯅꯤ. ꯑꯃꯝ ꯑꯉꯥꯜ ꯈꯥꯏꯔꯤꯕ ꯃꯄꯨ ꯃꯥꯅꯗꯤ ꯄꯨꯝꯅꯃꯛ ꯈꯪꯂꯝꯒꯅꯤ, ꯎꯔꯝꯒꯅꯤ. ꯃꯄꯨ ꯃꯥꯒꯤ ꯊꯧꯖꯥꯜ ꯉꯥꯏꯁꯤ. ꯄꯨꯝꯅꯃꯛ ꯑꯣꯏꯗꯨꯅꯁꯨ ꯏꯆꯦꯗꯤ ꯑꯩꯒꯤꯗ ꯂꯩꯒꯗꯕꯅꯤ. ꯆꯠꯁꯤ ꯏꯆꯦ. ꯂꯥꯛꯄ, 이제 ꯆꯠꯂꯔꯣꯏꯗ. ꯏꯃꯥ ꯄꯥꯕ ꯂꯩꯔꯤꯉꯩꯗꯁꯨ ꯑꯩꯕꯨ ꯃꯣꯏꯅ ꯍꯥꯏꯕ ꯌꯥꯗꯦ ꯍꯥꯏꯗꯨꯅ ꯏꯟꯊꯣꯛꯄꯤꯔꯝꯂꯕꯅꯤ. ꯑꯗꯨꯅ ꯏꯄꯥ ꯏꯃꯥꯅ ꯌꯥꯗꯕ ꯃꯐꯝꯗꯨꯗ ꯑꯩ ꯑꯃꯨꯛ ꯆꯪꯅꯤꯡꯗ꯭ꯔꯦ. ꯏꯆꯦ, ꯑꯗꯨꯃꯥꯏꯅ ꯍꯥꯏꯒꯅꯨ. ꯑꯍꯜꯁꯤꯡꯗꯨꯅ ꯁꯥꯎꯗꯨꯅ ꯍꯥꯏꯔꯝꯂꯕꯁꯨ ꯍꯧꯖꯤꯛꯇꯤ ꯅꯧꯄꯥꯏ ꯂꯩꯁꯤꯗꯤ. ꯑꯩ ꯂꯩꯔꯤꯉꯩꯗ ꯏꯆꯦꯕꯨ ꯀꯅꯥ ꯂꯩꯇꯕꯒꯨꯝ ꯀꯔꯤꯒꯤ ꯂꯩꯒꯅꯤ ꯏꯆꯦ? ꯑꯩꯅ ꯍꯥꯏꯖꯔꯤꯕꯁꯤ ꯌꯥꯕꯤꯌꯨ. ꯅꯠꯇ꯭ꯔꯕꯗꯤ ꯑꯩ ꯌꯥꯝ ꯅꯨꯡꯉꯥꯏꯔꯔꯣꯏ. ꯄꯨꯟꯁꯤꯕ, ꯃꯥꯝꯃꯒꯤꯗ ꯆꯠꯂꯁꯤꯔꯣ? ꯑꯁꯨꯝꯅ ꯂꯥꯛꯄꯅ ꯀꯨꯁꯨꯝ ꯂꯩꯕꯨ ꯅꯝꯗꯅ ꯄꯨꯗꯨꯅ ꯆꯠꯈ꯭ꯔꯦ. ꯅꯨꯃꯤꯠ ꯈꯔꯅꯤ ꯍꯧꯈ꯭ꯔꯕ ꯃꯇꯨꯡꯗ ꯅꯣꯕꯣ ꯂꯪꯐꯩꯗꯒꯤ ꯍꯜꯂꯛꯏ. ꯍꯥꯏ, ꯅꯣꯏ ꯀꯅꯥ ꯂꯩꯒꯦꯅꯦ? ꯃꯃꯥ ꯁꯛ ꯐꯖꯕꯤ, ꯑꯣ ꯌꯦꯡꯕꯗ ꯑꯀꯤꯕ ꯄꯣꯛꯄꯤ, ꯑꯩ ꯂꯥꯛꯏꯅꯦ ꯅꯣꯏꯕꯣ. ꯃꯄꯥꯟꯗ ꯊꯣꯛꯂꯛꯎꯅꯦ. ꯑꯦ, ꯄꯥꯕ ꯍꯜꯂꯛꯑꯦ. ꯉꯥꯏꯈꯣꯀꯣ ꯄꯥꯕ, ꯃꯩ ꯑꯣꯛꯈꯤꯁꯦ. ꯑꯩ ꯃꯩ ꯂꯧꯊꯣꯛꯎꯒꯦ.
Asumna may oklaba matungda Nobona. Namadi karay sakriha. Imadi nga saidigi sakhibane. Kaday sarino khangde. Hausi pa halakri. Nang ne. Punsibuda kopiro sal. Magi asapot yorokpane. Ijanab. Sintha kumpham khangdana lei. Aina haise nangondani ne. Kaidawragi tumina leptuna laribadubo. Baba. Moi mama masadi chatkri. Ha. Kadayda kaidawba chakriba. Halak loidrane. Baba. Kari haidongno khangdri tawrisi. Kaino nang haisibo. Mama masabu kadayda chakribana haisibo. Asengbudu haibune nangbo. Sakhen bi halai Nobona. Nang dinga saidi karai saluriba. O mi khara unarubane kayam kuiragi lakpa. Hai, atai lairi. Kusum lai mama masana satli hairibasi kadayda ba. Ye. Adogi wado haudoraklanuda. Isen sinane panbu panjaningde. Karino ne hairibasi. Kaidawbu yarogi haisibo. Warido aisu khara khangaludana. Warido Sakhen bina semjin sajindana tamlai aduga. Farabani faraba. Hauzikti laikai laiba yaroidabanina. Moigi yumi kholse ekhoina oihauba taridana. Aina di phaniam haijabani tawganu haidana. Adubu yade. Yadabanina laikai khanglaklabanina hauzikti tamthokredana. Nobo hairakliba wado kayadi thaja phate adubu asumna hairi. Aidi kusum leisi. Adugumba tawdabra haina khanbane. Adubu Sakhen bina wado marak thatlaga. Karigi thajadabano. Tumin leiba haudongna chaphu ngamni haiduni. Khangabro. Noina naunu pise. Imot mana ubagi wani. Lai ni lai. Ekhoina ga lamba ngam natte ko. Oh. Isa punsibado. Mapa leitrabasu. Baba sau haidana tawjabane. Aina su sagai asigi mairani haidana. Luna tawjabane. Aigidi isa nupa yaujadabanina. Adubu khangdra tawrisi. Asumna thu haina tamnamdabanina. Karidi upai lei. Asumna Nobo wakaldadi jingnaba poi. Wakal nungaitana kusum legi yumlomda chatki. Yumdo yenglaga asumna hairi. Oh. Yambagi bungo. Nangna sajaramba yumase. Ngasidi. Ngakpi shanbinaba leitrene he. Nangna thanamba isadasu. Mamana puduna chatkre. Yamba upai leitrene he. Nang. Yamba buwaroganu ko. Ngasi oiramliba matause. Yambana asengba amadi khangnaba hotnakini. Nang aigi mahut singadariba isado. Aina soidana yumbasida purakani. Asumna namit kharani haukraba matungda Nobo thokriba thaudoktagi pau loina taraklami. Nobo yumda changlaklaga. Hai, noina mana chakaile. Mapanda tholo wangnasi. Kaidawrage koilaw lauridubo. Tariba pauksi sumbra. Ha. Kari pauno kaidawrage. Kusum lei mama masadu noina mana sana silaga tanthokibani haibasi chumbra sengna hayo. Kadaidagi wano amu hairaklibasina kanano adu amu hairaino mi leikaina tanthokhibadubu ekhoi mai sana ni kaina amuk tamlakliba midubu kanano. Hoi. Asengbudu phajana hayo. Natrabadi noi ani kiyana tai charoi ko. Kusum leido aina masak manna khangmi inaw ni pene. Nongmata mata engonda phawba mamin hangana yengba mi nathe. Machasigi mabuk thandaba honabada nongju nuksa khaktana sujariba miduna. Aranba lambida chitlamgani haibase ai kaya thajate. Yam thagat pireda moi mapana khangbro ha. Ho adugi wadi yumsidane nupa pusidaklagani unariba khangaba. Adu oiradi kyan taramani ne. Nobona Sakhen bidu khupang na thai. Nachindu kari thiriba. Ha. Lakliba nupa dok tanano nang khangbro. Ha. Kaino ngasi moi mapana tawribasibo. Oktabin nanaw nupi adugi damakta aingonda khupang na thaba ngamlaba. Langar taingde. Kanagi oktabi. Ha. Kanagi oktabi do. Lakliba nupa do. Kusum lagi makuragi macha lakpa haibaduni ne. Machegi manakta mawpana lakbabu. Noina oktabi ni haibiraga namdra tathokiba natro. Miduna ikhoibu kari ni haina khalamgani. Ha. Haisintha. Sengna hayo. Karino noina mama macha tathokribase ha. Sintha masadu ki boy pakhat boy nikpa ama yausilakle. Baba, aidi yajatabane. Ikhoi mana namdana. Masi da hana hotlaga phagadamne. Asak phuttaba nupi. Maraibak thirabi. Mapuraba laikhidabagi wana khangjariba adubu. Minung siutpigidi haidraduna. Badanam pisilaga tathokpa ngaminang nang hotlaga henang. Asumna Nobona chaina Sakhen bida. Sinthada phuba hori. Chalo,
ꯍꯧꯖꯤꯛꯃꯛ ꯅꯣꯏ ꯑꯅꯤ ꯆꯠꯂꯒ ꯃꯃꯥ ꯃꯆꯥꯕꯨ ꯀꯧꯔꯒꯗꯕꯅꯤ ꯍꯦꯛ ꯂꯥꯛꯎ ꯌꯥꯗ꯭ꯔꯕꯣ ꯅꯣꯏ ꯑꯅꯤꯁꯤ ꯌꯨꯝ ꯑꯁꯤꯗ ꯂꯩꯕ ꯌꯥꯔꯣꯏ ꯆꯠꯂꯣ ꯂꯦꯞꯄ ꯂꯩꯇꯅ ꯐꯨꯔꯛꯄꯗꯨꯗ ꯆꯩꯅꯥ ꯈꯥꯡꯕ ꯋꯥꯔꯗꯨꯅ ꯁꯛꯍꯦꯟꯕꯤꯅ ꯃꯣꯏ ꯃꯄꯥ ꯑꯩ ꯌꯥꯝꯅ ꯂꯥꯟꯈ꯭ꯔꯦ ꯏꯃꯥ ꯏꯆꯥꯕꯨ ꯑꯃꯨꯛꯇꯗꯤ ꯉꯥꯛꯄꯤꯌꯨ ꯃꯣꯏ ꯃꯄꯥꯅ ꯍꯥꯏꯔꯤꯕꯗꯨ ꯆꯨꯝꯃꯤ ꯏꯃꯥ ꯏꯆꯥꯅ ꯁꯤꯠꯂꯒ ꯃꯃꯥ ꯃꯆꯥꯕꯨ ꯇꯥꯟꯊꯣꯛꯈꯤꯕꯅꯤ ꯑꯩ ꯑꯃꯨꯛ ꯍꯟꯅ ꯇꯧꯖꯔꯔꯣꯏꯌꯦ ꯐꯨꯕꯗꯣ ꯂꯦꯞꯄꯣꯕ ꯁꯤꯕ ꯇꯥꯔꯦꯃꯤ ꯀꯔꯤ ꯉꯥꯛꯄꯤꯕ ꯑꯩꯅ ꯅꯣꯏꯕꯨ ꯉꯥꯛꯄꯤꯒꯗꯕ ꯅꯠꯇꯦ ꯆꯠꯂꯣ ꯀꯁꯨꯝ ꯂꯩꯅ ꯉꯥꯛꯄꯤꯌꯨ ꯍꯥꯏꯁꯨ ꯃꯥꯅ ꯉꯥꯛꯄꯤꯔꯕꯗꯤ ꯐꯔꯦ ꯉꯥꯛꯄꯤꯗ꯭ꯔꯕꯗꯤ ꯑꯩꯅ ꯅꯣꯏꯕꯨ ꯉꯥꯛꯄꯤꯕ ꯉꯝꯂꯣꯏ ꯑꯩꯅ ꯃꯇꯝ ꯈꯔ ꯂꯪꯐꯤꯗ ꯂꯩꯔꯤꯀꯥꯟꯗ ꯅꯃꯥꯅ ꯆꯠꯅ ꯇꯧꯔꯝꯂꯤꯕꯁꯤꯕꯨ ꯀꯔꯤꯅꯣ ꯆꯠꯀꯦꯅ ꯆꯠꯂꯤꯔ ꯑꯁꯨꯝꯅ ꯇꯧꯔꯤꯀꯥꯟꯗ ꯂꯥꯛꯄ ꯀꯨꯁꯨꯝꯂꯩꯕꯨ ꯄꯨꯗꯨꯅ ꯆꯪꯂꯛꯏ ꯏꯕꯥꯏ ꯂꯥꯛꯑꯦ ꯍꯥꯏꯕ ꯄꯥꯎ ꯇꯥꯕꯗꯒꯤ ꯅꯁꯦꯟ ꯂꯥꯛꯆꯔꯤꯕꯅꯤ ꯈꯨꯔꯨꯝꯖꯔꯤ ꯏꯕꯥꯏ ꯂꯥꯛꯄ ꯂꯥꯎ ꯆꯪꯂꯛꯑꯣ ꯈꯪꯗ꯭ꯔꯤ ꯏꯕꯨꯡꯉꯣ ꯇꯧꯔꯝꯂꯤꯕꯁꯤ ꯑꯩꯁꯨ ꯒ꯭ꯌꯥꯟ ꯇꯥꯗ꯭ꯔꯦ ꯏꯕꯥꯏ ꯅꯪꯒꯤ ꯅꯃꯥꯡꯗ ꯃꯥꯏ ꯑꯁꯤ ꯎꯠꯄ ꯉꯝꯗ꯭ꯔꯦꯅꯦ ꯏꯕꯥꯏ ꯀꯔꯤꯁꯨ ꯏꯀꯥꯏꯅꯤꯡꯉꯥꯏ ꯂꯩꯇꯦꯗ ꯃꯁꯦ ꯚꯥꯞ ꯇꯥꯅꯗꯕꯗꯒꯤ ꯊꯣꯛꯄ ꯉꯥꯛꯇꯅꯤ ꯏꯄꯥꯆꯧꯒꯤ ꯄꯨꯟꯁꯤꯕ ꯂꯥꯛꯑꯣ ꯕꯕꯥꯆꯧ ꯅꯪꯕꯨ ꯎꯗꯕꯗ ꯄꯣꯊꯥꯐꯝ ꯈꯪꯗ꯭ꯔꯕꯅꯤ ꯂꯥꯛꯑꯣ ꯕꯕꯥꯆꯧ ꯀꯣꯟꯒꯦ ꯂꯥꯛꯑꯣ ꯄꯨꯟꯁꯤꯕ ꯕꯕꯥꯆꯧ ꯍꯥꯏꯔꯒ ꯆꯦꯟꯁꯤꯟꯗꯨꯅ ꯀꯣꯜꯂꯤ ꯂꯥꯛꯄꯅ ꯏꯕꯥꯏ ꯅꯨꯄꯤꯅ ꯌꯨꯝꯗ ꯑꯍꯩ ꯑꯁꯤꯡ ꯁꯥꯗꯨꯅ ꯈꯥꯕꯩ ꯈꯔ ꯁꯥꯕꯁꯦ ꯑꯩꯗꯤ ꯀꯌꯥ ꯄꯥꯝꯖꯗꯦ ꯃꯔꯥꯜ ꯂꯩꯇꯕꯤ ꯃꯆꯥꯒꯤꯗꯃꯛꯇ ꯋꯥꯅ ꯁꯨꯕ ꯅꯣꯝꯕ ꯇꯧꯖꯔꯤꯕꯤ ꯏꯆꯦꯕꯨ ꯕꯗꯅꯥꯝ ꯄꯤꯁꯤꯜꯂꯒ ꯑꯗꯨꯁꯨ ꯃꯧꯄꯥꯏꯒ ꯃꯁꯤꯕꯨ ꯍꯧꯅꯕ꯭ꯔꯅꯤ ꯏꯕꯥꯏ ꯑꯩꯅ ꯍꯟꯈꯤ ꯋꯥꯐꯝꯁꯦ ꯏꯕꯥꯏ ꯂꯥꯛꯂꯒ ꯐꯣꯡꯗꯣꯛꯂꯒꯦ ꯍꯥꯏꯗꯨꯅ ꯏꯕꯥꯏ ꯉꯥꯏꯔꯝꯂꯤꯕꯅꯤ ꯂꯥꯛꯄ 이바이 그리 하이게다고는 ꯈꯪꯗ꯭ꯔꯦ 이바이 마이 ꯑꯁꯤ ꯅꯣꯛꯈꯠꯄ ꯉꯝꯗ꯭ꯔꯦꯅꯦ ꯃꯣꯏꯅ ꯑꯁꯨꯝꯅ ꯇꯧꯔꯝꯒꯅꯤ ꯍꯥꯏꯕꯗꯤ 이바이 ꯊꯥꯖꯔꯨꯗꯕꯅꯤ ꯍꯧꯖꯤꯛꯇꯤ ꯅꯣꯏ ꯀꯔꯤꯁꯨ ꯈꯜꯂꯨꯔꯅꯨ ꯃꯣꯏꯅ ꯇꯧꯖꯕ ꯊꯕꯛꯀꯤ ꯃꯇꯤꯛ ꯆꯥꯕ ꯗꯟꯗꯤꯗꯤ ꯃꯣꯏꯅ ꯐꯪꯖꯕ ꯇꯥꯕꯅꯤ ꯍꯧꯖꯤꯛ ꯃꯃꯥ ꯃꯆꯥꯃꯛ ꯌꯨꯝ ꯑꯁꯤꯗ ꯂꯩꯕ ꯌꯥꯔꯣꯏ 이따이 ꯑꯩꯗꯤ ꯂꯥꯏꯕꯛ ꯊꯤꯕꯤꯅꯤ ꯂꯨꯈ꯭ꯔꯥ ꯑꯣꯏꯔꯕꯤ ꯑꯩꯅ ꯀꯔꯤꯒꯤ ꯑꯔꯥꯟꯕ ꯂꯝꯕꯤꯗ ꯆꯠꯀꯅꯤ ꯏꯆꯥꯁꯤꯒꯤ ꯈꯟꯕꯗ ꯅꯣꯡꯖꯨ ꯅꯨꯡꯁꯥ ꯊꯤꯗꯅ ꯍꯣꯠꯅꯔꯤꯕꯤ ꯑꯩꯕꯨ ꯂꯩꯀꯥꯏꯁꯤꯅ ꯕꯗꯅꯥꯝ ꯄꯤꯕꯤꯔꯤ ꯂꯩꯀꯥꯏꯁꯤꯗ ꯂꯩꯕ ꯌꯥꯔꯣꯏ ꯍꯥꯏꯔꯤ ꯑꯗꯨꯅ 이따이 ꯑꯩꯅ ꯂꯩꯕ ꯌꯥꯗ꯭ꯔꯕꯁꯨ ꯅꯆꯥꯅꯨꯄꯥꯁꯤꯗꯤ 이따이ꯅ ꯅꯆꯥ ꯁꯛꯅ ꯌꯣꯛꯄꯤꯔꯣꯀꯣ ꯃꯃꯥ ꯑꯩꯅ ꯁꯃꯥꯖꯀꯤ ꯃꯤꯅꯣꯛ ꯃꯩꯁꯥ ꯃꯔꯛꯁꯤꯗ 이자부 미 ꯑꯣꯏꯅꯕ ꯁꯦꯝꯕ ꯉꯝꯒꯅꯤ ꯊꯥꯖꯗ꯭ꯔꯤ ꯑꯗꯨꯅ 이자ꯁꯦ 이따이ꯗ ꯁꯤꯟꯅꯒꯦ ꯍꯥꯏꯗꯨꯅ ꯂꯥꯛꯆꯕꯅꯤ ꯑꯁꯨꯝꯅ ꯀꯨꯁꯨꯝꯂꯩ ꯍꯤꯡꯅ ꯍꯦꯛꯅ ꯀꯞꯂꯗꯨꯅ ꯃꯇꯩꯗ ꯈꯨꯔꯨꯝꯖꯩ ꯀꯔꯤꯒꯤ ꯏꯆꯥ ꯃꯄꯥ ꯑꯩ ꯂꯩꯔꯤꯁꯤꯗꯤ ꯏꯆꯥꯗ ꯅꯠꯇꯦ ꯅꯪꯁꯨ ꯏꯅꯥꯎ ꯅꯨꯄꯥꯗꯨꯅ ꯊꯅꯝꯕ ꯌꯨꯝ ꯑꯁꯤꯗ ꯂꯩꯒꯗꯕꯅꯤ ꯑꯩ ꯂꯩꯔꯤꯉꯩꯗ ꯀꯅꯥꯅ ꯅꯣꯏꯕꯨ ꯌꯨꯝ ꯑꯁꯤꯗꯒꯤ ꯇꯥꯟꯊꯣꯛꯄ ꯉꯝꯒꯅꯤ 이따이 ꯂꯩꯔꯤꯌꯦ ꯅꯪ ꯀꯩꯁꯨ ꯈꯟꯒꯅꯨ 이따이ꯅ ꯅꯪꯕꯨ ꯉꯥꯛ ꯁꯦꯟꯒꯅꯤ ꯅꯃꯥꯅꯆꯥ ꯅꯨꯡꯉꯥꯏꯅ ꯌꯨꯝ ꯑꯁꯤꯗ ꯂꯩꯌꯨ ꯅꯪꯕꯨ ꯐꯠꯇꯅꯕ ꯁꯤꯜꯂꯤꯕ ꯃꯣꯏꯗꯤ ꯌꯨꯝ ꯑꯁꯤꯗꯒꯤ ꯇꯥꯟꯊꯣꯛꯈꯤꯕ ꯅꯠꯇꯅ ꯎꯄꯥꯏ ꯂꯩꯇꯦ 이세기 ꯀꯨꯁꯨꯝꯂꯩ ꯅꯪ 이마 이사기 ꯉꯥꯛꯄꯤꯐꯝ ꯊꯣꯛꯇ꯭ꯔꯕ ꯏꯔꯥꯜꯁꯤ ꯑꯃꯨꯛꯇꯗꯤ ꯉꯥꯛꯄꯤꯌꯨꯅꯦ 이세 ꯅꯪꯒꯤ ꯅꯐꯝꯗ ꯌꯥꯝ ꯂꯥꯟꯈ꯭ꯔꯦ 이세ꯅ ꯅꯪꯕꯨ ꯇꯥꯟꯊꯣꯛꯈ꯭ꯔꯒ ꯅꯪꯒꯤ ꯌꯨꯝꯏꯈꯣꯜꯁꯦ ꯑꯩꯈꯣꯏꯒꯤ ꯑꯣꯏꯒꯦ ꯍꯥꯏꯅ ꯈꯜꯂꯨꯔꯦ ꯅꯪꯗꯤ ꯅꯆꯥ ꯄꯤꯕ ꯌꯥꯎꯕꯅꯦ ꯑꯗꯨꯒ ꯑꯩꯗꯤ ꯌꯥꯎꯗꯦ ꯑꯗꯨꯅ ꯍꯌꯦꯡ ꯑꯩꯈꯣꯏꯅ ꯁꯤꯈ꯭ꯔꯒ ꯑꯩꯈꯣꯏꯒꯤ ꯏꯈꯣꯜ ꯑꯁꯦ ꯅꯣꯏꯅ ꯑꯣꯏꯈ꯭ꯔꯅꯤ ꯍꯥꯏꯕ ꯋꯥꯈꯜꯁꯤꯅ 이세ꯅ ꯅꯪꯕꯨ ꯕꯗꯅꯥꯝ ꯄꯤꯔꯨꯔꯦ 이세 ꯌꯥꯝꯅ ꯂꯥꯟꯈ꯭ꯔꯦ ꯑꯩꯕꯨ ꯑꯃꯨꯛꯇ ꯉꯥꯛꯄꯤꯌꯨꯅꯦ ꯀꯨꯁꯨꯝꯂꯩ ꯃꯤꯅꯨꯡꯁꯤ ꯆꯥꯎꯕꯤ ꯀꯨꯁꯨꯝꯂꯩꯅ 이제 ꯑꯩꯁꯦ ꯅꯈꯥ ꯇꯥꯕ ꯅꯅꯥꯎꯅꯤ 이제는 ꯑꯗꯨꯅ ꯑꯩꯉꯣꯟꯗ ꯍꯥꯏꯒꯗꯕ ꯅꯠꯇꯦ ꯇꯧꯍꯩꯗꯤꯌꯦ 이제 ꯅꯅꯥꯎ ꯀꯔꯤꯁꯨ ꯈꯟꯖꯗꯦ 이따이ꯅ ꯌꯥꯕꯤꯔꯕꯗꯤ 이세 ꯂꯩꯅꯥꯎ ꯅꯨꯡꯁꯤ ꯆꯥꯟꯅꯅ ꯂꯩꯃꯤꯟꯅꯁꯤ 이제 이놈자 나짜 ꯌꯥꯝ ꯂꯥꯟꯈ꯭ꯔꯦ ꯑꯩꯕꯨ ꯑꯃꯨꯛꯇ ꯉꯥꯛꯄꯤꯌꯨ 이놈자 신타 이놈자 그리수 칸데다 야리 하고로세 락바 에이 암란크 에이 복 악비우고 낭부 이시에나 강로드리 이때이 하우스티 이때이수 사오비라노 이세가 신타가수 이때이나 악비로 에이코이 아무칸나 농시사나나 레미나세 그야다 퍼져크라마 옥시였노 너에게 ꯉꯥꯛꯄꯤꯐꯝ ꯊꯣꯛꯇ꯭ꯔꯕ ꯅꯔꯥꯜꯁꯤꯡ ꯑꯗꯣ ꯅꯅꯥꯎ ꯅꯨꯄꯤꯁꯤꯅ ꯉꯥꯛꯄꯤꯔꯦꯗꯅ ꯅꯃꯥꯏꯁꯤꯡꯗꯣ ꯏꯀꯥꯏꯗ꯭ꯔꯥ ꯅꯣꯏꯒꯤ ꯅꯔꯥꯏꯕꯛ ꯐꯔꯕꯅꯤ ꯑꯩꯗꯤ
ꯀꯨꯁꯨꯝ ꯂꯩꯅ ꯉꯥꯛꯄꯤꯗ꯭ꯔꯕꯗꯤ ꯅꯣꯏ ꯑꯅꯤꯕꯨ ꯉꯥꯛꯄꯤꯕ ꯉꯝꯂꯣꯏ ꯍꯥꯏꯈꯤꯕꯗꯣ ꯍꯧꯖꯤꯛꯇꯤ ꯀꯨꯁꯨꯝ ꯂꯩꯅ ꯅꯣꯏꯕꯨ ꯉꯥꯛꯄꯤꯔꯕꯅꯤꯅ ꯐꯔꯦ ꯑꯩꯈꯣꯏ ꯄꯨꯟꯅ ꯑꯃꯨꯛ ꯅꯨꯡꯁꯤ ꯆꯥꯟꯅꯅ ꯂꯩꯃꯤꯟꯅꯔꯁꯤ ꯑꯗꯨꯒ ꯁꯤꯃꯗꯤ ꯈꯪꯉꯨ ꯑꯁꯤꯒꯨꯝꯕ ꯊꯕꯛ ꯑꯁꯤ ꯑꯃꯨꯛ ꯍꯟꯅ ꯇꯧꯒꯦ ꯈꯜꯂꯛꯂꯒ ꯃꯗꯨ ꯑꯣꯏꯔꯕꯗꯤ ꯅꯁꯥꯅ ꯈꯪꯅ ꯌꯨꯝ ꯑꯁꯤ ꯊꯥꯗꯣꯛꯇꯨꯅ ꯆꯠꯈꯤꯒꯗꯕꯅꯤ ꯃꯤꯒꯤ ꯌꯨꯝ ꯏꯪꯈꯣꯜ ꯄꯥꯝꯂꯨꯕꯒꯤ ꯃꯤꯕꯨ ꯕꯗꯅꯥꯝ ꯄꯤꯒꯦ ꯈꯜꯂꯤꯕ ꯋꯥꯈꯜꯗꯣ ꯉꯁꯤꯗꯒꯤ ꯊꯥꯗꯣꯛ ꯕꯕꯥꯆꯧ ꯑꯩꯈꯣꯏ ꯌꯨꯝꯁꯤꯗ ꯑꯃꯨꯛ ꯂꯩꯔꯗꯣꯏꯔꯣ ꯂꯩꯔꯗꯧꯅꯦ ꯍꯧꯖꯤꯛꯇꯤ ꯕꯕꯥꯆꯧꯅ ꯅꯣꯏꯕꯨ ꯁꯣꯏꯗ ꯉꯥꯝꯗꯅꯕ ꯌꯦꯡꯁꯤꯜꯂꯒꯅꯤ ꯏꯆꯥꯗꯤ ꯁꯥꯒꯩ ꯑꯁꯤꯒꯤ ꯃꯩꯔꯥꯅꯦ ꯌꯥꯝ ꯅꯨꯡꯉꯥꯏꯔꯦ ꯏꯕꯥꯏ ꯑꯗꯨꯗꯤ ꯅꯁꯦꯟꯁꯨ ꯑꯃꯨꯛ ꯌꯧꯅꯕ ꯇꯧꯖꯔꯒꯦ ꯍꯥꯏ ꯆꯥꯛ ꯆꯥꯔꯒ ꯆꯠꯂꯣꯗꯅ ꯀꯨꯏꯔꯦ ꯑꯩꯈꯣꯏ ꯊꯦꯡꯅꯗꯕ ꯌꯥꯔꯅꯤ ꯏꯕꯥꯏ ꯀꯣꯟꯅ ꯆꯥꯔꯁꯦ ꯉꯁꯤ ꯏꯕꯥꯏꯅ ꯃꯔꯥꯏꯕꯛ ꯊꯤꯔꯕ ꯏꯆꯦꯕꯨ ꯑꯁꯨꯛ ꯂꯨꯅ ꯈꯟꯕꯤꯔꯝꯕꯁꯦ ꯃꯁꯤꯃꯨꯛ ꯅꯨꯡꯉꯥꯏꯕ ꯂꯩꯇ꯭ꯔꯦ ꯅꯁꯦꯟ ꯌꯧꯖꯔꯦ ꯏꯕꯥꯏ ꯑꯁꯨꯝꯅ ꯂꯥꯛꯄ ꯆꯠꯈ꯭ꯔꯦ ꯌꯨꯝ ꯑꯗꯨꯗ ꯑꯃꯨꯛ ꯍꯟꯖꯤꯟꯗꯨꯅ ꯂꯩꯕꯗ ꯄꯨꯟꯁꯤꯕ ꯌꯥꯝꯅ ꯍꯔꯥꯎꯔꯝꯃꯤ ꯍꯧꯖꯤꯛꯇꯤ ꯄꯨꯝꯅꯃꯛ ꯁꯛꯍꯦꯟꯕꯤ ꯃꯃꯥ ꯃꯆꯥꯅ ꯊꯣꯛꯍꯟꯕꯅꯤ ꯍꯥꯏꯕꯁꯤ ꯈꯪꯅꯔꯛꯄꯗꯒꯤ ꯂꯩꯀꯥꯏꯅ ꯁꯛꯍꯦꯟꯕꯤꯕꯨ ꯌꯥꯝꯅ ꯁꯥꯎꯅꯔꯝꯃꯤ ꯑꯗꯨꯕꯨ ꯁꯛꯍꯦꯟꯕꯤ ꯉꯁꯤꯗꯒꯤ ꯑꯐꯕꯤ ꯅꯨꯄꯤ ꯑꯃ ꯍꯥꯏꯕꯗꯨꯗꯤ ꯑꯣꯏꯕ ꯉꯝꯈꯤ ꯑꯁꯨꯝꯅ ꯃꯈꯣꯏ ꯅꯨꯡꯉꯥꯏ ꯌꯥꯏꯐꯅ ꯄꯥꯟꯈꯤ